ꯍꯦꯜꯂꯣ ꯃꯅꯤꯄꯨꯔ ꯇꯥꯕꯤꯔꯤꯕꯁꯤꯡꯕꯨ ꯑꯍꯥꯟꯕꯃꯛꯇꯗ ꯇꯔꯥꯝꯅ ꯑꯣꯛꯆꯔꯤ꯫ ꯆꯍꯤ ꯈꯨꯗꯤꯡꯒꯤ ꯆꯠꯂꯤꯕ ꯅꯕꯦꯝꯕꯔ ꯊꯥ ꯑꯁꯤꯒꯤ ꯇꯥꯔꯤꯛ 20 ꯑꯁꯤ ꯃꯥꯂꯦꯝ ꯄꯨꯝꯕꯒꯤ ꯄꯥꯏꯜꯁꯀꯤ ꯅꯨꯃꯤꯠ ꯍꯥꯏꯗꯅ ꯊꯧꯔꯝ ꯄꯥꯡꯊꯣꯛꯏ꯫ ꯃꯁꯤꯒꯤ ꯃꯥꯡꯑꯣꯏꯅꯅ ꯑꯩꯈꯣꯏꯒꯤ ꯃꯤꯌꯥꯝ ꯃꯔꯛꯇ ꯌꯥꯝꯅ ꯇꯣꯏꯅ ꯊꯦꯡꯅꯔꯤꯕ ꯑꯩꯈꯣꯏꯒꯤ ꯅꯨꯡꯁꯪ ꯍꯥꯏꯅ ꯑꯩꯈꯣꯏꯅ ꯁꯝꯅ ꯃꯅꯤꯄꯨꯔꯤꯗ ꯑꯗꯨꯝ ꯃꯌꯥꯝꯅ ꯈꯪꯅꯔꯦ꯫ ꯃꯁꯤ ꯀꯔꯤꯅꯣ ꯑꯃꯗꯤ ꯃꯁꯤꯒꯤ ꯂꯥꯏꯌꯦꯡꯁꯤ ꯀꯔꯝꯅ ꯆꯠꯊꯕ, ꯑꯗꯨꯒ ꯃꯁꯤ ꯅꯨꯡꯁꯪꯁꯤ ꯀꯔꯤꯗꯒꯤ ꯍꯧꯔꯛꯏꯅꯣ ꯍꯥꯏꯕꯅꯆꯤꯡꯕꯒꯤ ꯃꯇꯥꯡꯗ ꯊꯝꯖꯩ꯫ ꯍꯤꯔꯝꯁꯤꯒꯤ ꯃꯇꯥꯡꯗ ꯑꯦꯛꯁꯄꯔꯠ ꯑꯣꯏꯅ ꯍꯧꯖꯤꯛ ꯁ꯭ꯇꯨꯗꯤꯑꯣꯗ ꯂꯦꯡꯁꯤꯟꯗꯨꯅ ꯂꯩꯕꯤꯔꯦ ꯁꯤꯖꯥ ꯍꯣꯁꯄꯤꯇꯥꯜꯒꯤ Consultant General and Laparoscopic Keyhole Surgeon Doctor ꯈ꯭ꯋꯥꯏꯔꯥꯛꯄꯝ ꯗꯦꯕꯦꯟꯗ꯭ꯔ꯫ ꯗꯣꯛꯇꯔꯅ ꯆꯤꯜꯂꯕ ꯃꯇꯝ ꯀꯥꯏꯊꯣꯛꯄꯤꯗꯨꯅ ꯂꯦꯡꯕꯤꯔꯛꯄꯒꯤꯗꯃꯛ ꯊꯥꯒꯠꯆꯔꯤ, ꯇꯔꯥꯝꯅ ꯑꯣꯛꯆꯔꯤ꯫ ꯃꯤꯌꯥꯝꯅ ꯉꯁꯤꯒꯤ ꯊꯧꯔꯝꯁꯤꯗ ꯁꯔꯨꯛ ꯌꯥꯕꯤꯅꯕꯒꯤꯗꯃꯛꯇ ꯇꯦꯂꯤꯐꯣꯟ ꯅꯝꯕꯔꯁꯤ ꯑꯍꯥꯟꯕ ꯑꯣꯏꯅ ꯅꯣꯠ ꯇꯧꯁꯤꯟꯕꯤꯒꯅꯤ꯫ ꯁꯤꯗ ꯗꯥꯏꯜ ꯇꯧꯕꯤꯔꯛꯂꯒ ꯂꯦꯡꯁꯤꯟꯕꯤꯔꯤꯕ ꯗꯣꯛꯇꯔꯗꯒꯤ ꯅꯨꯡꯁꯪꯁꯤ ꯀꯔꯤꯅꯣ, ꯃꯈꯜ ꯊꯣꯛꯅ ꯌꯦꯡꯕ ꯌꯥꯕ꯭ꯔꯥ, ꯀꯔꯤꯗꯒꯤ ꯍꯧꯔꯛꯄꯅꯣ, ꯑꯗꯨ ꯀꯔꯝꯅ ꯂꯥꯏꯌꯦꯡꯕ ꯍꯥꯏꯕꯅꯆꯤꯡꯕꯒꯤ ꯃꯇꯥꯡꯗ ꯈꯪꯕꯤꯕ ꯌꯥꯒꯅꯤ꯫ ꯅꯣꯠ ꯇꯧꯁꯤꯟꯕꯤꯌꯨ, 9362327078꯫ ꯑꯃꯨꯛꯇꯪꯒ, 9362327078 ꯍꯥꯏꯔꯤꯕꯁꯤꯗ ꯗꯥꯏꯜ ꯇꯧꯕꯤꯔꯛꯂꯒ ꯗꯣꯛꯇꯔꯗꯒꯤ ꯈꯪꯕꯤꯅꯤꯡꯕꯁꯤꯡ ꯍꯪꯕꯤꯕ ꯌꯥꯔꯒꯅꯤ꯫ ꯗꯣꯛꯇꯔ, ꯍꯧꯗꯣꯛꯆꯕꯁꯤꯗꯤ ꯍꯧꯖꯤꯛ ꯆꯠꯂꯤꯕ ꯅꯣꯕꯦꯝꯕꯔ ꯊꯥ ꯑꯁꯤꯁꯨ ꯑꯩꯈꯣꯏꯒꯤ ꯁꯤꯖꯥꯅ ꯀꯦꯝꯄꯦꯟ ꯇꯧꯕꯤꯕꯗ ꯅꯠꯇꯅ ꯋꯥꯔꯜ ꯄꯥꯏꯜꯁ ꯗꯦ ꯇꯥꯔꯤꯛ 20ꯗ ꯂꯩꯔꯤ꯫ ꯑꯗꯨꯅ ꯅꯨꯡꯁꯪꯁꯤ ꯑꯩꯈꯣꯏ ꯃꯤꯌꯥꯝ ꯃꯔꯛꯇ ꯀꯌꯥ ꯌꯥꯝꯅ ꯀꯃꯟ ꯑꯣꯏꯅ ꯊꯦꯡꯅꯕ ꯑꯗꯨꯒꯨꯝꯕ ꯑꯅꯥꯕ ꯑꯃꯅꯣ, ꯑꯗꯨꯒ ꯃꯁꯤ ꯀꯔꯤꯅꯣ ꯍꯥꯏꯕꯁꯤꯗꯤ ꯑꯃꯨꯛꯇꯪ ꯋꯥꯍꯧꯗꯣꯛ ꯑꯣꯏꯅ ꯇꯥꯛꯄꯤꯌꯨ꯫ ꯅꯨꯡꯁꯪꯁꯤ ꯃꯌꯥꯝꯅ ꯌꯥꯝ ꯇꯣꯏꯅ ꯊꯦꯡꯅꯕ, ꯑꯩꯈꯣꯏꯒꯤ ꯃꯤ ꯑꯌꯥꯝꯕꯅ ꯑꯗꯨꯝ ꯈꯔ ꯆꯍꯤꯁꯤ ꯌꯥꯝꯈꯠꯂꯛꯑꯒꯅ ꯑꯃꯨꯛꯁꯨ ꯌꯥꯝ ꯍꯦꯟꯅꯁꯨ ꯀꯃꯟ ꯑꯣꯏ꯫ ꯃꯁꯤ ꯑꯅꯥꯕꯁꯤ ꯃꯅꯤꯄꯨꯔꯗꯁꯨ ꯌꯥꯝ ꯇꯣꯏꯅ ꯑꯩꯈꯣꯏꯅ OPDꯗ ꯌꯦꯡꯕꯗ ꯀꯔꯤꯗ ꯌꯥꯝ ꯇꯣꯏꯅ ꯊꯦꯡꯅꯕ ꯑꯅꯥꯕ ꯃꯈꯜ ꯑꯃꯅꯤ꯫ ꯑꯗꯨꯒ ꯑꯩꯈꯣꯏꯅ ꯄꯥꯏꯜꯁ ꯍꯥꯏꯔꯤꯁꯤ ꯑꯦꯅꯦꯜ ꯀꯁꯟ ꯍꯥꯏ ꯂꯩꯌꯦ, ꯑꯦꯅꯁꯀꯤ ꯑꯀꯣꯏꯕꯁꯤꯗ꯫ ꯃꯁꯤ ꯆꯥꯎꯊꯣꯛꯂꯛꯄ, ꯅꯣꯔꯃꯦꯜ ꯑꯣꯏꯅ ꯑꯗꯨꯝ ꯂꯩꯕ ꯑꯩꯈꯣꯏꯒꯤ ꯑꯦꯅꯦꯜ ꯚꯥꯁꯀꯨꯂꯔ ꯀꯁꯟ ꯍꯥꯏꯅ ꯂꯩ꯫ ꯑꯃꯥꯡꯊꯣꯡꯒꯤ ꯑꯃꯥꯡꯊꯣꯡ, ꯃꯆꯤꯟꯒꯤ ꯔꯦꯛꯇꯝ, ꯃꯅꯨꯡꯒꯤ, ꯍꯣꯏ꯫ ꯔꯦꯛꯇꯝ ꯑꯃꯗꯤ ꯑꯃꯥꯡꯊꯣꯡ, ꯑꯦꯅꯁ, ꯑꯦꯅꯦꯜ ꯀꯦꯅꯦꯜ ꯍꯥꯏꯁꯤꯒꯤ ꯑꯀꯣꯏꯕꯁꯤꯗ ꯂꯩꯕ ꯑꯩꯈꯣꯏꯒꯤ ꯃ꯭ꯌꯨꯀꯣꯁꯥ ꯂꯥꯏꯅꯤꯡꯁꯤꯒꯤ ꯃꯈꯥꯗ ꯂꯩꯕ ꯁ꯭ꯇ꯭ꯔꯛꯆꯔꯅꯤ꯫ ꯃꯁꯤꯅ ꯆꯥꯎꯊꯣꯛꯂꯛꯑꯒ ꯁꯤꯝꯇꯝ ꯂꯩꯔꯀꯥꯟꯗ ꯑꯩꯈꯣꯏꯅ ꯄꯥꯏꯜꯁ ꯅꯠꯇ꯭ꯔꯒ ꯑꯩꯈꯣꯏꯅꯗꯤ ꯌꯥꯝ ꯇꯣꯏꯅꯗꯤ ꯍꯦꯃꯣꯔꯣꯏꯗꯁ ꯍꯥꯏꯅ ꯈꯪꯅꯕ ꯑꯅꯥꯕꯁꯤ ꯇꯧꯏ꯫ ꯑꯍꯣꯏ, ꯑꯗꯨꯒ ꯃꯁꯤ ꯀꯌꯥ ꯌꯥꯝꯅ ꯀꯃꯟ ꯑꯣꯏꯒꯦ, ꯗꯣꯛꯇꯔ? ꯑꯗꯒꯤ ꯃꯁꯤ ꯆꯍꯤ ꯌꯥꯝꯈꯠꯂꯛꯑꯒꯗꯤ ꯑꯌꯥꯝꯕ ꯃꯣꯔ ꯗꯦꯟ 50% ꯃꯤꯁꯤꯡꯁꯦ ꯄꯥꯏꯜꯁꯀ ꯃꯔꯤ ꯂꯩꯅꯕ ꯀꯝꯄ꯭ꯂꯦꯟꯁꯨ ꯑꯗꯨꯝ ꯈꯔꯗꯤ ꯂꯩꯌꯦ꯫ ꯍꯣꯏ, ꯆꯍꯤꯁꯤꯅ ꯁꯨꯝ ꯌꯥꯝꯈꯠꯂꯤ ꯃꯇꯤꯛ ꯑꯩꯈꯣꯏꯒꯤ ꯃꯤ ꯑꯅꯤꯒꯤ ꯃꯅꯨꯡꯗ ꯑꯃꯗꯤ ꯄꯥꯏꯜꯁ ꯁꯣꯏꯗꯅ ꯂꯩꯔꯝꯃꯅꯤ ꯄꯥꯏꯜꯁꯀꯤ ꯀꯝꯄ꯭ꯂꯦꯟ ꯈꯔꯗꯤ ꯑꯗꯨꯝ ꯂꯩꯌꯦ꯫ ꯍꯣꯏ, ꯑꯗꯣ ꯑꯩꯈꯣꯏ ꯍꯧꯖꯤꯛ ꯗꯣꯛꯇꯔꯅ ꯇꯥꯛꯄꯤꯔꯦ, ꯑꯃꯅ ꯆꯍꯤ ꯍꯥꯏꯕ ꯑꯃꯒ ꯂꯩꯔꯦ꯫ ꯆꯍꯤꯁꯦ ꯑꯩꯈꯣꯏ ꯌꯥꯝꯈꯠꯂꯛꯑꯒꯗꯤ ꯊꯦꯡꯅꯔꯛꯄ ꯌꯥꯕꯒꯤ ꯆꯥꯟꯁꯦꯁꯇꯨ ꯌꯥꯝ ꯋꯥꯡꯉꯦ꯫ ꯑꯗꯨꯒ ꯀꯔꯝ ꯀꯔꯝꯕ ꯃꯤꯑꯣꯏ ꯀꯥꯡꯂꯨꯞꯇꯅ ꯄꯥꯏꯜꯁꯤ ꯈꯔ ꯍꯦꯟꯅ ꯊꯦꯡꯅꯕꯒꯦ? ꯄꯥꯏꯜꯁꯤ ꯑꯩꯈꯣꯏ ꯄ꯭ꯔꯦꯒꯅꯦꯟ ꯑꯣꯏꯕ ꯅꯨꯄꯤ, ꯑꯗꯒꯤ ꯌꯥꯝꯅ ꯈꯣꯡ ꯍꯥꯝꯕ ꯆꯥꯡ ꯅꯥꯏꯗꯅ, ꯀꯟꯁꯇꯤꯄꯦꯁꯟ ꯌꯥꯝ ꯇꯧꯔꯒ ꯌꯥꯝꯅ ꯀꯟꯅ ꯁꯪꯕ ꯍꯥꯏꯇꯥꯔꯦ ꯈꯣꯡ ꯍꯥꯝꯕꯗ, ꯁꯤꯒꯨꯝꯕ ꯃꯤ, ꯑꯗꯩ ꯃꯤ ꯑꯅꯣꯏꯕ, ꯑꯗꯩ ꯃꯥꯒꯤ ꯄ꯭ꯔꯣꯐꯦꯁꯟ ꯍꯥꯏꯗ꯭ꯔꯥ ꯀꯔꯤꯗ ꯋꯦꯠꯀꯨꯝꯕ ꯌꯥꯝ ꯊꯥꯡꯒꯠꯄ, ꯋꯦꯠ ꯂꯤꯐꯇꯤꯡ ꯇꯧꯕ, ꯑꯗꯒꯤ ꯑꯩꯈꯣꯏ ꯂꯤꯚꯔ ꯑꯅꯥꯕ ꯂꯩꯕ, ꯃꯔꯨꯑꯣꯏꯅ ꯑꯩꯈꯣꯏꯒꯤ ꯁꯤꯔꯣꯁꯤꯁꯀ ꯂꯩꯔꯒ ꯄꯣꯔꯇꯦꯜ ꯍꯥꯏꯄꯔꯇꯦꯟꯁꯟ ꯍꯥꯏꯁꯦ ꯂꯤꯚꯔꯒꯤ ꯀꯝꯄ꯭ꯂꯤꯀꯦꯁꯟꯗ, ꯁꯤꯔꯣꯁꯤꯁꯀꯤ ꯀꯝꯄ꯭ꯂꯤꯀꯦꯁꯟ ꯁꯤ ꯂꯩꯔꯕ ꯃꯤꯁꯤꯡꯁꯤꯗ ꯌꯥꯝꯅ ꯍꯦꯟꯅ ꯊꯦꯡꯅꯩ꯫ ꯑꯗꯨꯒ ꯄ꯭ꯔꯦꯒꯅꯦꯟ ꯑꯣꯏꯕ ꯂꯦꯗꯤꯁꯤꯡꯁꯤꯗꯁꯨ, ꯅꯨꯄꯤꯁꯤꯡꯁꯤꯗꯁꯨ ꯃꯁꯤ ꯌꯥꯝ ꯇꯣꯏ ꯊꯦꯡꯅꯒꯅꯤ ꯑꯉꯥꯡꯁꯤ ꯆꯥꯎꯔꯀꯥꯟꯗ꯫ ꯍꯣꯏ, ꯑꯗꯣ ꯑꯉꯥꯡ ꯃꯤꯔꯣꯟꯕꯤꯁꯤꯡꯁꯤꯗꯤ ꯑꯉꯥꯡ ꯎꯅꯔꯕ ꯃꯇꯨꯡꯗꯗꯤ ꯄꯥꯏꯜꯁꯇꯣ ꯑꯗꯨꯝ ꯃꯁꯥ ꯃꯇꯣꯝꯗ ꯐꯖꯅ ꯑꯌꯥꯝꯕ ꯃꯇꯝꯗ ꯑꯗꯨꯝ ꯃꯁꯥ ꯃꯇꯣꯝꯗ ꯑꯗꯨꯝ ꯔꯤꯂꯤꯐꯁꯦ ꯑꯗꯨꯝ ꯐꯪꯉꯦ꯫ ꯑꯗꯨꯒ ꯑꯉꯥꯡꯁꯤꯅ ꯆꯥꯎꯈꯠꯂꯛꯄ ꯃꯇꯝꯁꯤꯗ ꯉꯁꯥꯏ ꯃꯥꯏ ꯑꯣꯏꯔꯛꯄ ꯍꯥꯏꯁꯦ ꯑꯌꯥꯝꯕꯅ ꯑꯉꯥꯡꯁꯤ ꯆꯥꯎꯈꯠꯂꯀꯥꯟꯗ ꯅꯨꯄꯤꯁꯤꯡꯁꯤꯗ ꯀꯟꯁꯇꯤꯄꯦꯁꯟ ꯈꯔ ꯑꯗꯨꯝ ꯇꯧꯅꯤ꯫ ꯑꯗꯩ ꯃꯥꯒꯤ ꯍꯣꯔꯃꯣꯅꯦꯜ ꯆꯦꯟꯖꯦꯁꯁꯤꯅ, ꯍꯣꯔꯃꯣꯟꯁꯤꯅ ꯃꯔꯝ ꯑꯣꯏꯔꯒ ꯀꯅꯦꯛꯇꯤꯞ ꯇꯤꯁꯨꯁꯤꯡꯁꯤ ꯔꯤꯂꯦꯛꯁ ꯇꯧꯍꯟꯕ, ꯏ ꯎꯇꯣꯡꯁꯤꯡꯁꯤ ꯔꯤꯂꯦꯛꯁ ꯇꯧꯍꯟꯕ, ꯑꯗꯩ ꯑꯉꯥꯡꯁꯤꯡꯁꯤꯅ ꯄꯦꯜꯕꯤꯁꯀꯤ ꯍꯥꯏꯇꯥꯔꯦ, ꯃꯁꯤꯗ ꯏ ꯎꯇꯣꯡꯁꯤ ꯄ꯭ꯔꯦꯁ ꯇꯧ, ꯅꯝꯁꯤꯟꯕ ꯍꯥꯏꯇꯥꯔꯦ, ꯑꯉꯥꯡꯁꯤ ꯆꯥꯎꯈꯠꯂꯀꯥꯟꯗ꯫ ꯍꯣꯏ, ꯄꯨꯛꯀꯤ ꯁꯔꯨꯛꯁꯤꯡꯁꯤꯗ ꯅꯝꯁꯤꯟꯕꯁꯦ꯫ ꯅꯝꯁꯤꯟꯕꯁꯦ꯫ ꯑꯗꯨꯅ ꯃꯔꯝ ꯑꯣꯏꯔꯒ꯫ ꯑꯗꯨꯅ ꯑꯉꯥꯡ ꯎꯅꯔꯕ ꯃꯇꯨꯡꯗꯗꯤ ꯃꯇꯣꯝꯇ ꯑꯗꯨꯅ ꯑꯗꯨꯒꯤ ꯉꯁꯥꯏꯒꯤ ꯀꯩꯅꯣꯗꯨ ꯑꯃꯨꯛ ꯍꯟꯖꯤꯟꯈ꯭ꯔꯕꯅꯤꯅ ꯍꯣꯔꯃꯣꯅꯦꯜ ꯆꯦꯟꯖꯦꯁ ꯂꯣꯏꯈ꯭ꯔꯅꯤ, ꯑꯗꯒꯤ ꯄ꯭ꯔꯦꯁꯔ ꯂꯩꯔꯔꯣꯏ, ꯑꯗꯩ ꯀꯟꯁꯇꯤꯄꯦꯁꯟ ꯀꯩꯀꯩꯁꯦ ꯏꯝꯄ꯭ꯔꯨꯚꯃꯦꯟ ꯂꯩꯔꯒꯗꯤ ꯑꯌꯥꯝꯕꯅ ꯃꯁꯥ ꯃꯇꯣꯝꯗ ꯑꯗꯨꯝ, ꯍꯣꯏ, ꯑꯗꯨꯗꯤ, ꯑꯗꯨꯝ ꯏꯝꯄ꯭ꯔꯨꯚꯃꯦꯟ ꯂꯥꯛꯑꯦ꯫ ꯑꯉꯥꯡ ꯃꯤꯔꯣꯜꯂꯤꯉꯩꯁꯤꯅ ꯌꯥꯝ ꯑꯆꯧꯕ ꯏꯁꯨ ꯑꯃꯗꯤ ꯅꯠꯇ꯭ꯔꯦ꯫ ꯑꯍꯥꯟꯕ ꯐꯣꯟ ꯀꯣꯜ ꯑꯝꯇ ꯂꯧꯈꯠꯆꯒꯦ꯫ ꯍꯜꯂꯣ꯫ ꯐꯣꯟ ꯉꯥꯏꯕ ꯑꯣꯏꯅ ꯗꯣꯛꯇꯔ, ꯍꯧꯖꯤꯛꯀꯤ ꯗꯣꯛꯇꯔꯅ ꯇꯥꯛꯄꯤꯔꯦ꯫ ꯑꯗꯨꯒ ꯄꯥꯏꯜꯁꯤ ꯃꯈꯜ ꯀꯌꯥ ꯊꯣꯛꯅ ꯑꯩꯈꯣꯏꯅ ꯌꯦꯡꯕ ꯌꯥꯕꯒꯦ? ꯄꯥꯏꯜꯁꯤ ꯏꯟꯇꯔꯅꯦꯜ, ꯃꯅꯨꯡꯗ ꯂꯩꯕ ꯄꯥꯏꯜꯁ ꯍꯥꯏꯕ ꯑꯃ, ꯑꯗꯩ ꯃꯄꯥꯟꯗ ꯂꯩꯕ ꯄꯥꯏꯜꯁ ꯍꯥꯏꯕ ꯑꯃ, ꯑꯩꯈꯣꯏꯅ ꯑꯦꯛꯁꯇꯔꯅꯦꯜ ꯍꯤꯃꯣꯔꯣꯏꯗ ꯍꯥꯏꯌꯦ ꯏꯪꯂꯤꯁꯇꯅ꯫ ꯑꯗꯨꯒ ꯃꯁꯤ ꯑꯩꯈꯣꯏꯅ ꯑꯦꯅꯁꯀꯤꯁꯤꯗ ꯃꯊꯛꯀꯤꯒ ꯃꯈꯥꯒꯤꯒ ꯈꯦꯠꯅꯕ ꯂꯥꯏꯟ ꯑꯃ ꯂꯩꯌꯦ꯫ ꯗꯣꯛꯇꯔ꯫ ꯗꯦꯟꯇꯦꯠ ꯂꯥꯏꯟ ꯅꯠꯇ꯭ꯔ ꯄꯦꯛꯇꯤꯅꯦꯜ ꯂꯥꯏꯟ ꯍꯥꯏꯌꯦ꯫ ꯃꯁꯤ ꯃꯊꯛꯇ ꯂꯩꯕꯁꯤꯡꯁꯤꯅ ꯏꯟꯇꯔꯅꯦꯜ ꯍꯤꯃꯣꯔꯣꯏꯗ, ꯑꯗꯩ ꯃꯈꯥꯗ ꯂꯩꯕꯁꯤꯅ ꯑꯦꯛꯁꯇꯔꯅꯦꯜ ꯍꯤꯃꯣꯔꯣꯏꯗ꯫ ꯑꯃꯥꯡꯊꯣꯡꯗꯒꯤ ꯏꯟꯆꯤ ꯀꯌꯥꯃꯨꯛꯀ ꯆꯪꯁꯤꯜꯂꯒ? ꯏꯟꯆꯤ ꯅꯠꯇꯦ, ꯃꯤꯂꯤꯃꯤꯇꯔ ꯈꯔ ꯈꯛꯇꯅꯦ꯫ ꯃꯤꯂꯤꯃꯤꯇꯔ ꯈꯔ ꯑꯗꯨꯝ ꯈꯛꯇꯅꯦꯕ ꯅꯛꯅꯅꯦ ꯇꯧꯗꯣꯏꯁꯦ꯫ ꯌꯥꯝꯅ꯫ ꯍꯣꯏ꯫ ꯑꯗꯨꯒ ꯉꯁꯥꯏꯒꯤ ꯃꯈꯥꯗ ꯂꯩꯕꯁꯤꯡꯁꯤꯅ ꯁ꯭ꯀꯤꯟꯅ ꯀꯣꯚꯔ ꯇꯧꯕ꯫ ꯗꯣꯛꯇꯔ꯫ ꯑꯗꯨꯒ ꯃꯊꯛꯇ ꯂꯩꯕꯁꯤꯡꯁꯤꯅ ꯑꯩꯈꯣꯏꯒꯤ ꯃ꯭ꯌꯨꯀꯣꯖꯥ ꯍꯥꯏꯌꯦꯀꯣ, ꯂꯥꯏꯅꯤꯡ ꯑꯉꯥꯡ ꯈꯔ ꯉꯥꯡꯂꯞꯅ ꯎꯕꯁꯦ, ꯁꯤꯅ ꯀꯣꯚꯔ ꯇꯧꯕ꯫ ꯑꯗꯨꯅ ꯃꯄꯥꯟꯒꯤꯗ ꯂꯩꯕ ꯄꯥꯏꯜꯁꯤꯅ ꯅꯥꯕ ꯍꯦꯜꯂꯦ꯫ ꯃꯅꯨꯡꯗ ꯂꯩꯕ ꯄꯥꯏꯜꯁꯇꯤ ꯌꯥꯝ ꯅꯥꯗꯦ, ꯃꯔꯝꯗꯤ ꯉꯁꯥꯏꯒꯤ ꯄꯦꯛꯇꯤꯅꯦꯜ ꯂꯥꯏꯟꯒꯤ ꯃꯊꯛꯇ ꯂꯩꯕꯁꯤꯡꯁꯤꯅ ꯄꯦꯟ ꯁꯦꯟꯁꯦꯁꯟꯁꯤ ꯀꯌꯥ ꯂꯩꯇꯦ ꯍꯥꯏꯇꯥꯔꯦꯀꯣ꯫ ꯗꯣꯛꯇꯔ, ꯑꯗꯨꯒ ꯍꯜꯂꯣ, ꯍꯜꯂꯣ, ꯃꯤꯡ ꯂꯩꯐꯝ ꯇꯥꯛꯄꯤꯔꯣ, ꯋꯥꯍꯪ ꯍꯪꯕꯤꯌꯣ꯫ Hello, good morning, sir. Good morning, ꯇꯥꯛꯄꯤꯌꯨ꯫ Phone ꯇꯧꯖꯔꯤꯕ ꯑꯩꯁꯦ ꯃꯌꯥꯡ ꯏꯝꯐꯥꯜ ꯑꯔꯤꯂꯣꯡꯕꯗꯒꯤ ꯕ꯭ꯔꯣꯖꯦꯟꯅꯤ, ꯁꯥꯔ꯫ ꯕ꯭ꯔꯣꯖꯦꯟ, ꯇꯥꯛꯄꯤꯌꯨ꯫ ꯁꯥꯔ, ꯑꯩꯒꯤ ꯏꯁꯥꯒꯤ ꯆꯍꯤꯁꯤ 56ꯃꯨꯛ ꯁꯨꯔꯦꯕ, ꯁꯥꯔ꯫ ꯐꯅꯤ, ꯇꯥꯛꯄꯤꯌꯨ꯫ ꯑꯗꯣ ꯍꯧꯖꯤꯛꯁꯦ ꯑꯩ ꯈꯣꯡ ꯍꯥꯝꯕꯁꯤꯗ ꯑꯩꯈꯣꯏꯒꯤ ꯈꯣꯡ ꯍꯥꯝꯃꯛꯄ ꯃꯇꯝꯗ ꯑꯩꯈꯣꯏꯒꯤ ꯑꯃꯥꯡꯕꯁꯤꯗ ꯑꯩꯈꯣꯏꯒꯤ ꯀꯔꯤꯒꯨꯝꯕ ꯄꯣꯠ ꯑꯃꯅ ꯑꯩꯈꯣꯏ ꯊꯦꯡꯈꯤꯕꯗꯧꯅ ꯃꯔꯝ ꯑꯃ ꯂꯩꯗꯨꯅ ꯍꯦꯛ ꯍꯦꯛ ꯊꯣꯛꯂꯛꯄ꯫ ꯑꯗꯒꯤ ꯏꯃꯛꯇꯤ ꯌꯥꯎꯕꯗꯤ ꯑꯣꯏꯗ꯭ꯔꯤ, ꯑꯗꯨꯒ ꯑꯩꯈꯣꯏꯒꯤ ꯁꯥ ꯉꯥ ꯑꯩꯈꯣꯏꯒꯤ ꯔꯦꯗ ꯃꯤꯠ ꯍꯥꯏꯇꯥꯔꯦ꯫ ꯑꯩꯈꯣꯏꯒꯤ ꯁꯤꯒꯨꯝꯕ ꯆꯥꯔꯨꯔꯒ ꯑꯩꯈꯣꯏ ꯊꯔꯣꯏꯒꯨꯝꯕ, ꯑꯗꯒꯤ ꯉꯥꯅꯨꯒꯨꯝꯕ, ꯑꯩꯈꯣꯏꯒꯤ ꯁꯟꯒꯨꯝꯕ, ꯍꯥꯃꯦꯡꯒꯨꯝꯕ ꯆꯥꯔꯨꯔꯒꯗꯤ ꯑꯩꯈꯣꯏꯒꯤ ꯑꯃꯥꯡꯁꯪꯁꯦ ꯑꯩꯈꯣꯏ ꯌꯥꯝ ꯍꯥꯀꯠꯆꯕ ꯍꯥꯏꯇꯥꯔꯦ, ꯁꯥꯔ꯫ ꯁꯤꯒꯨꯝꯕꯒꯤ ꯄ꯭ꯔꯣꯕ꯭ꯂꯦꯝꯁꯦ ꯈꯔ ꯈꯔ ꯂꯩꯕ꯫ ꯁꯤꯒꯨꯝꯕꯁꯤ ꯂꯩꯔꯒꯗꯤ ꯍꯥꯏꯔꯤꯕ ꯑꯩꯈꯣꯏꯒꯤ ꯍꯧꯖꯤꯛꯀꯤ ꯀꯩꯅꯣꯁꯤ, ꯅꯨꯡꯁꯪꯒꯤ ꯄꯥꯏꯜꯁꯤ ꯐꯣꯝ ꯇꯧꯔꯦꯅ ꯂꯧꯒꯗ꯭ꯔꯥ, ꯑꯗꯨꯒ ꯑꯁꯤ ꯀꯔꯤꯗꯒꯤ ꯑꯣꯏꯒꯗꯣꯏꯅꯣ, ꯑꯗꯨꯝꯇꯪ ꯑꯦꯛꯁꯄꯥꯔꯠꯇꯤ ꯈꯪꯖꯅꯤꯡꯕ, ꯁꯥꯔ꯫ ꯐꯅꯤ, ꯐꯅꯤ, ꯐꯅꯤ꯫ ꯏꯁꯥꯒꯤ ꯆꯍꯤ 56, ꯕ꯭ꯔꯣꯖꯦꯟ, ꯃꯌꯥꯡ ꯏꯝꯐꯥꯜ, ꯇꯥꯛꯄꯤꯌꯨ꯫ ꯉꯁꯥꯏꯒꯤ ꯍꯥꯟꯅ ꯍꯥꯏꯕꯤꯈꯤꯕ ꯋꯥꯍꯪꯗꯨꯗ ꯉꯁꯥꯏꯒꯤ ꯈꯔ ꯁꯦꯞ ꯈꯔ ꯁꯣꯏꯔꯒ ꯊꯣꯔꯛꯄꯁꯦ ꯑꯩꯈꯣꯏꯅ ꯑꯦꯅꯁꯀꯤ ꯑꯔꯥꯎꯟ ꯁ꯭ꯋꯥꯏꯗ ꯑꯄꯣꯝꯕ ꯂꯩꯕ꯭ꯔꯥ ꯍꯥꯏꯅ ꯌꯦꯡꯊꯣꯛꯄ ꯑꯃ ꯗꯔꯀꯥꯔ ꯂꯩꯌꯦ ꯑꯩꯈꯣꯏꯅ꯫ ꯃꯦꯕꯤ ꯑꯩꯈꯣꯏꯒꯤ ꯄꯣꯂꯤꯞꯀꯨꯝꯕ ꯑꯣꯏꯕ ꯌꯥꯏ, ꯅꯠꯇ꯭ꯔꯒ ꯑꯦꯅꯤ ꯑꯄꯣꯝꯕ ꯑꯃ ꯑꯣꯏꯕ ꯌꯥꯏ꯫ ꯑꯗꯨꯅ ꯃꯔꯝ ꯑꯣꯏꯔꯒ ꯇꯧꯕ ꯌꯥꯏ꯫ ꯑꯗꯨꯒ ꯁꯥ ꯉꯥ ꯌꯥꯝ ꯇꯣꯏꯅ ꯆꯥꯔꯒ ꯑꯌꯥꯝꯕ ꯃꯇꯝꯗ ꯑꯩꯈꯣꯏꯗ ꯀꯝꯄ꯭ꯂꯦꯟ ꯂꯥꯛꯄꯁꯤ ꯁꯨꯃꯥꯏꯅ ꯇꯧꯔꯒ ꯄꯥꯏꯜꯁꯀꯤ ꯁꯤꯝꯇꯝꯁꯤ ꯍꯦꯟꯒꯠꯂꯦꯅ ꯑꯗꯨꯝ ꯍꯥꯏ꯫ ꯑꯗꯨꯒ ꯍꯥꯀꯠꯆꯕ ꯈꯣꯠꯄ ꯇꯧꯕꯁꯤ ꯄꯥꯏꯜꯁꯇꯁꯨ ꯑꯣꯏꯕ ꯌꯥꯏ, ꯅꯠꯇ꯭ꯔꯒ ꯑꯇꯩ, ꯂꯥꯏꯛ, ꯐꯤꯁꯔꯒꯨꯝꯕ, ꯑꯗꯩ ꯈꯔ ꯑꯗꯨꯋꯥꯏꯗ ꯑꯄꯣꯝꯕ ꯁ꯭ꯀꯤꯟ ꯇꯦꯛꯀꯨꯝꯕ ꯂꯩꯔꯒꯁꯨ ꯃꯗꯨꯅ ꯏꯔꯤꯇꯦꯠ ꯇꯧꯔꯒ, ꯅꯠꯇ꯭ꯔꯒ ꯑꯩꯈꯣꯏꯒꯤ ꯃꯤ ꯈꯔꯗꯗꯤ ꯇꯤꯟ ꯂꯩꯕ, ꯇꯤꯟ ꯂꯩꯔꯒ ꯑꯩꯈꯣꯏꯒꯤ ꯄꯤꯟ ꯋꯥꯝꯒꯥꯏꯁꯤ ꯅꯨꯡꯗꯥꯡꯗ ꯊꯣꯔꯛꯑꯒ ꯑꯗꯨꯝ ꯏꯔꯤꯇꯦꯠ ꯇꯧꯔꯒꯁꯨ ꯑꯩꯈꯣꯏ ꯍꯥꯀꯠꯆꯕꯁꯤ ꯇꯧꯕ ꯌꯥꯏ꯫ ꯑꯗꯨꯅ ꯐꯖꯅ ꯑꯃꯨꯛꯇꯪ ꯀꯔꯤꯅꯣ ꯍꯥꯏꯕꯗꯨ ꯀꯔꯤꯅꯣ ꯍꯥꯏꯅ ꯑꯃꯨꯛꯇꯪ ꯌꯦꯡꯊꯣꯛꯄꯁꯤꯗꯤ ꯌꯥꯝ ꯇꯉꯥꯏ ꯐꯗꯦ ꯑꯃꯨꯛꯇꯪꯗꯤ꯫ ꯍꯣꯏ, ꯍꯣꯏ꯫ ꯑꯗꯨꯒ ꯗꯣꯛꯇꯔ, ꯍꯧꯖꯤꯛ ꯇꯥꯛꯄꯤꯔꯦ, ꯅꯨꯡꯁꯪ ꯍꯥꯏꯅ ꯑꯩꯈꯣꯏꯅꯗꯤ ꯃꯅꯤꯄꯨꯔꯤꯗ ꯁꯝꯅ ꯑꯗꯨꯝ ꯂꯣꯏꯅꯃꯛ ꯁꯤꯒꯤ ꯑꯃꯥꯡꯊꯣꯡꯒꯤ ꯃꯌꯥꯒꯤ ꯃꯅꯨꯡꯒꯤ ꯁ꯭ꯋꯥꯏꯁꯤꯗ ꯂꯣꯏꯅ ꯁꯝꯖꯜꯂꯦ꯫ ꯑꯗꯨꯕꯨ ꯁ꯭ꯋꯥꯏꯁꯤꯗꯩꯁꯤꯗ ꯃꯥꯟꯅꯕ ꯑꯇꯩꯁꯤꯒ ꯃꯥꯟꯅꯕ ꯑꯅꯥꯕ ꯑꯇꯩꯁꯨ ꯂꯩꯕꯤꯕ꯭ꯔꯥ? ꯃꯅꯤꯄꯨꯔꯤꯗꯗꯤ ꯑꯩꯈꯣꯏꯅ ꯑꯦꯅꯤ ꯑꯦꯅꯦꯜ ꯁ꯭ꯋꯥꯏꯗ, ꯑꯗꯩ ꯈꯣꯡ ꯍꯥꯝꯕꯗ ꯏ ꯌꯥꯎꯕꯁꯦ ꯃꯌꯥꯝꯅ ꯅꯨꯡꯁꯪꯅꯦꯅ ꯑꯗꯨꯝ ꯂꯧꯋꯦ꯫ ꯑꯗꯨꯕꯨ ꯑꯩꯈꯣꯏꯅ ꯏ ꯌꯥꯎꯕꯒꯤ ꯃꯔꯝꯁꯤ ꯌꯥꯝꯅ ꯑꯗꯨꯛꯀꯤ ꯃꯇꯤꯛ ꯂꯩꯈ꯭ꯔꯦ꯫ ꯃꯗꯨꯒꯤ ꯃꯅꯨꯡꯗ ꯏꯆꯝ ꯆꯝꯕꯗꯒꯤ ꯍꯧꯔꯒ ꯌꯥꯝꯅ ꯁꯥꯊꯤꯅꯤꯡꯉꯥꯏ ꯑꯣꯏꯕ ꯀꯦꯟꯁꯔꯒꯨꯝꯕ ꯑꯅꯥꯕꯁꯨ ꯌꯥꯎꯗꯕ ꯅꯠꯇꯦ꯫ ꯗꯣꯛꯇꯔ꯫ ꯑꯗꯨꯒ ꯅꯨꯡꯁꯪꯁꯤꯗ ꯑꯩꯈꯣꯏ ꯑꯍꯟꯁꯤꯡꯅ ꯍꯥꯏꯔꯒꯗꯤ ꯑꯅꯤ ꯊꯣꯛꯅ ꯑꯩꯈꯣꯏꯅ ꯑꯗꯨꯝ, ꯑꯩꯈꯣꯏꯅ ꯁꯨꯝ ꯇꯥꯏꯌꯦ, ꯅꯨꯡꯁꯪ ꯄꯦꯔꯦ ꯍꯥꯏꯕ ꯑꯃꯅꯦ꯫ ꯁꯤꯅꯤ ꯑꯩꯈꯣꯏꯅ ꯍꯤꯃꯣꯔꯣꯏꯗꯁ ꯍꯥꯏꯁꯦ ꯕꯦꯁꯤꯀꯦꯂꯤꯗꯤ꯫ ꯅꯨꯡꯁꯪ ꯄꯦꯔꯦꯁꯦ꯫ ꯅꯨꯡꯁꯪ ꯄꯦꯔꯦꯁꯤꯅꯦꯕ꯫ ꯑꯗꯩ ꯅꯨꯡꯁꯪ ꯀꯛꯂꯥꯏ, ꯀꯛꯂꯥꯏ ꯍꯥꯏꯁꯦ꯫ ꯁꯤꯅ ꯑꯩꯈꯣꯏꯅ ꯐꯤꯁꯔ ꯍꯥꯏꯁꯤꯅꯦ꯫ ꯁꯤꯒꯗꯤ ꯅꯨꯡꯁꯪꯁꯤꯒ, ꯀꯩꯅꯣꯁꯤꯒꯗꯤ, ꯄꯥꯏꯜꯁꯤꯒꯗꯤ ꯈꯦꯠꯅꯩ꯫ ꯐꯤꯁꯔ ꯍꯥꯏꯁꯤꯅ ꯑꯦꯅꯁꯁꯤꯗ ꯈꯣꯡ ꯑꯀꯟꯕꯒꯨꯝꯕ ꯍꯥꯝꯕ ꯈꯣꯠꯄ ꯇꯧꯕꯗꯒꯤ ꯆꯦꯛꯈꯥꯏꯕꯅꯦꯕ, ꯑꯗꯨꯒ ꯅꯥꯕ, ꯏ, ꯁꯤꯁꯨ ꯑꯗꯨꯝ ꯏ ꯊꯣꯛꯄ ꯌꯥꯏ꯫ ꯁꯤꯁꯨ ꯑꯩꯈꯣꯏꯅꯗꯤ ꯑꯗꯨꯝ ꯃꯩꯇꯩꯔꯣꯟꯗꯗꯤ ꯑꯗꯨꯝ ꯅꯨꯡꯁꯪꯅꯦꯅ ꯍꯥꯏꯅ ꯑꯗꯨꯝ ꯂꯧꯋꯦ꯫ ꯑꯗꯩ ꯁ꯭ꯋꯥꯏꯗ ꯑꯅꯥꯕ ꯑꯃꯅ ꯐꯤꯁꯇꯨꯂꯥ, ꯑꯩꯈꯣꯏꯒꯤ ꯀꯩꯅꯣ, ꯑꯩꯈꯣꯏꯒꯤ ꯅꯥꯏ ꯆꯥꯔꯝꯃꯒ, ꯗꯣꯛꯇꯔ꯫ ꯅꯥꯏꯁꯤ ꯑꯩꯈꯣꯏꯅ ꯁꯔꯖꯔꯤ ꯇꯧꯔ ꯂꯧꯊꯣꯛꯈꯤꯕꯅꯤ ꯈꯪꯗꯦ, ꯃꯁꯥꯅ ꯄꯣꯛꯈꯥꯏꯈꯤꯕꯅꯤ ꯈꯪꯗꯦ, ꯇꯧꯔꯒ ꯉꯁꯥꯏꯒꯤ ꯑꯦꯅꯁꯀꯤ ꯃꯌꯥꯁꯤꯗ ꯑꯄꯣꯝꯕ ꯃꯆꯥ ꯑꯃ ꯇꯧꯔꯒ ꯑꯃꯨꯛ ꯐꯕ, ꯃꯆꯨꯝ ꯑꯃꯨꯛ ꯇꯥꯕ, ꯑꯗꯩ ꯑꯃꯨꯛ ꯅꯥꯔꯒ ꯅꯥꯏ ꯈꯔ ꯊꯣꯛꯑꯒ ꯑꯃꯨꯛ ꯐꯈꯤꯕ꯫ ꯑꯁꯨꯃꯥꯏꯅ ꯇꯧꯔꯒ ꯑꯁꯨꯝ ꯂꯩꯕ ꯑꯩꯈꯣꯏ, ꯁꯤꯅ ꯑꯩꯈꯣꯏꯅ ꯐꯤꯁꯇꯨꯂꯥ ꯀꯧꯋꯦꯕ꯫ ꯗꯣꯛꯇꯔ꯫ ꯁꯤꯁꯨ ꯑꯗꯨꯝ ꯃꯌꯥꯝꯅ ꯑꯗꯨꯝ ꯁꯤꯝꯇꯝꯁꯦ ꯍꯥꯏꯐꯦꯠ ꯃꯥꯟꯅꯕ, ꯅꯛꯅꯕꯅꯤꯅ ꯅꯨꯡꯁꯪꯅꯦꯅ ꯑꯗꯨꯝ ꯈꯟꯕ꯫ ꯑꯗꯒꯤ ꯑꯃꯅ ꯑꯩꯈꯣꯏꯒꯤ ꯀꯦꯟꯁꯔꯁꯨ ꯁ꯭ꯋꯥꯏꯗ ꯑꯗꯨꯝ ꯅꯥꯕ ꯌꯥꯏ꯫ ꯑꯗꯨꯁꯨ ꯃꯌꯥꯝꯅꯗꯤ ꯑꯗꯨꯝ ꯄꯥꯏꯜꯁꯅꯤꯅ ꯑꯗꯨꯝ ꯂꯩꯌꯦ, ꯑꯩꯈꯣꯏꯅ ꯈꯣꯡ ꯍꯥꯝꯕꯗ ꯏ ꯌꯥꯎꯕ ꯈꯣꯠꯄ ꯇꯧꯕꯁꯦ, ꯑꯗꯩ ꯅꯨꯡꯉꯥꯏꯇꯕ ꯇꯧꯕꯁꯦ꯫ ꯑꯗꯨꯅ ꯄꯥꯏꯜꯁꯁꯨ ꯀꯦꯟꯁꯔꯁꯨ ꯑꯣꯏꯕ ꯌꯥꯏ, ꯑꯗꯩ ꯊꯤꯔꯤꯟꯒꯤ ꯑꯅꯥꯕ, ꯏꯟꯐ꯭ꯂꯦꯃꯦꯇꯔꯤ ꯕꯥꯋꯦꯜ ꯗꯤꯖꯤꯁ, ꯑꯩꯈꯣꯏꯅ ꯉꯁꯥꯏꯒꯤ ꯀ꯭ꯔꯣꯟꯁ ꯗꯤꯖꯤꯁꯀ ꯍꯥꯏꯔꯤꯕ, ꯑꯜꯁꯔꯦꯇꯤꯞ ꯀꯣꯂꯥꯏꯇꯤꯁꯀ ꯍꯥꯏꯔꯤꯕ, ꯗꯣꯛꯇꯔ꯫ ꯁꯤ ꯃꯌꯥꯝꯁꯤ ꯅꯥꯔꯒꯁꯨ ꯁꯨꯃꯥꯏꯅ ꯈꯣꯡ ꯍꯥꯝꯕꯗ ꯏ ꯌꯥꯎꯕ, ꯑꯗꯒꯤ ꯁꯨꯃꯥꯏꯅ ꯅꯨꯡꯉꯥꯏꯇꯕ ꯃꯌꯥꯝ, ꯑꯗꯩ ꯐꯤꯁꯔ ꯃꯌꯥꯝꯁꯨ ꯇꯧꯕ ꯌꯥꯏꯑꯕ꯫ ꯐꯤꯁꯇꯨꯂꯥꯁꯨ ꯇꯧꯕ ꯌꯥꯏ, ꯃꯁꯤꯒ ꯑꯅꯥꯕꯁꯤꯡꯁꯤꯒ ꯃꯔꯤ ꯂꯩꯅꯅ꯫ ꯁꯤꯁꯨ ꯑꯗꯨꯝ ꯅꯨꯡꯁꯪꯅꯦꯅ ꯑꯗꯨꯝ ꯂꯩꯊꯣꯛꯄ꯫ ꯑꯗꯩ ꯃꯔꯛꯇꯗꯤ ꯀꯦꯟꯁꯔ ꯅꯥꯔꯒꯁꯨ ꯑꯗꯨꯝ ꯅꯨꯡꯁꯪꯅꯦꯅ ꯑꯗꯨꯝ ꯀꯨꯏꯅ ꯑꯗꯨꯝ ꯍꯣꯝ ꯇ꯭ꯔꯤꯠꯃꯦꯟ, ꯍꯣꯝ ꯔꯤꯃꯦꯗꯤ ꯇꯧꯔꯒ ꯂꯩꯕ꯫ ꯑꯗꯨꯅ ꯃꯇꯝꯗꯨ ꯌꯥꯝꯅ ꯃꯥꯡꯈꯤꯕ, ꯃꯥꯡꯍꯟꯈꯤꯕ ꯍꯥꯏꯇꯥꯔꯦꯀꯣ꯫ ꯍꯣꯏ, ꯍꯣꯏ꯫ ꯁꯤ ꯃꯌꯥꯝꯁꯤꯅ ꯅꯨꯡꯁꯪꯁꯤ ꯑꯩꯈꯣꯏꯅ ꯅꯨꯡꯁꯪ ꯍꯥꯏꯔꯒ ꯃꯅꯤꯄꯨꯔꯤꯗꯗꯤ ꯁꯤ ꯃꯌꯥꯝꯁꯤ ꯂꯣꯏꯅ ꯀꯣꯚꯔ ꯇꯧꯈꯤꯕ ꯑꯗꯨꯅꯤ꯫ ꯑꯗꯨꯒ ꯃꯁꯤꯒꯤ ꯅꯨꯡꯁꯪꯁꯤꯒꯤ ꯍꯧꯔꯛꯄꯒꯤ ꯃꯔꯝꯁꯦ ꯃꯥꯒꯤ ꯁꯨꯝ ꯊꯤꯕ ꯇꯥꯔꯒꯗꯤ ꯀꯣꯖꯦꯁ, ꯃꯥꯒꯤ ꯃꯔꯝꯁꯦ꯫ ꯀꯣꯖꯦꯁꯁꯤ ꯆꯞ ꯆꯥꯅ ꯁꯤꯃꯛꯅ ꯅꯨꯡꯁꯪꯁꯤ ꯊꯣꯛꯍꯟꯕꯅꯦ ꯍꯥꯏꯕꯗꯤ ꯂꯩꯕ ꯅꯠꯇꯦ, ꯑꯗꯨꯕꯨ ꯑꯩꯈꯣꯏꯅ ꯉꯁꯥꯏꯁꯨ ꯍꯥꯏꯖꯈꯤꯕ, ꯄ꯭ꯔꯦꯒꯅꯦꯟ ꯑꯣꯏꯕ, ꯀꯟꯁꯇꯤꯄꯦꯁꯟ ꯌꯥꯝ ꯂꯩꯒꯟꯕ, ꯃꯕꯨꯛ ꯌꯥꯝ ꯆꯥꯎꯕ, ꯑꯩꯈꯣꯏꯒꯤ ꯑꯣꯕꯦꯁꯤꯇꯤ ꯍꯥꯏꯇꯥꯔꯦꯀꯣ꯫ ꯑꯗꯩ ꯑꯃꯅ ꯉꯁꯥꯏꯒꯤ ꯋꯦꯠ ꯌꯥꯝ ꯊꯥꯡꯒꯠꯄꯒꯨꯝꯕ, ꯑꯗꯩ ꯂꯤꯚꯔ ꯅꯥꯕ, ꯀꯨꯏꯅ ꯁꯥꯡꯅ ꯀꯨꯏꯅ ꯐꯝꯒꯟꯕ꯫ ꯐꯝꯒꯟꯕ, ꯁꯤꯒꯨꯝꯕ ꯃꯌꯥꯝꯁꯤꯗꯅ ꯍꯦꯟꯅ ꯇꯧꯒꯜꯂꯦ ꯍꯥꯏꯇꯥꯔꯦ꯫ ꯍꯣꯏ꯫ ꯑꯗꯨꯒ, ꯗꯣꯛꯇꯔ, ꯍꯧꯖꯤꯛꯀꯤ ꯅꯨꯡꯁꯪꯁꯤ ꯏꯁꯥꯗ ꯂꯩꯔꯦ, ꯅꯥꯔꯦ, ꯁꯤ ꯉꯁꯥꯏ ꯀꯣꯂꯔ ꯕ꯭ꯔꯣꯖꯦꯟ ꯃꯌꯥꯡ ꯏꯝꯐꯥꯜꯒꯤꯅꯁꯨ ꯍꯥꯏꯐꯦꯠ ꯍꯪꯕꯤꯔꯛꯄꯒꯤꯁꯦ, ꯃꯥꯒꯤꯁꯤ, ꯑꯗꯨꯒ ꯑꯇꯩ ꯑꯩꯈꯣꯏꯅꯁꯨ ꯏꯁꯥꯅ ꯈꯪꯖꯅꯕꯒꯤ ꯏꯁꯥꯗ ꯅꯨꯡꯁꯪ ꯅꯨꯡꯁꯪꯁꯤꯒꯤ ꯈ꯭ꯋꯥꯏ ꯃꯔꯨꯑꯣꯏꯕ ꯁꯤꯝꯇꯝ ꯍꯥꯏꯔꯒꯗꯤ ꯈꯣꯡ ꯍꯥꯝꯕꯗ ꯑꯩꯈꯣꯏ ꯕ꯭ꯔꯥꯏꯠ ꯔꯦꯗ, ꯉꯁꯥꯏ ꯏꯈꯦꯡ ꯍꯥꯏꯇꯥꯔꯦꯅꯦ ꯃꯩꯇꯩꯔꯣꯟꯗꯗꯤꯀꯣ, ꯏꯈꯦꯡꯁꯤ ꯌꯥꯎꯕ꯫ ꯑꯗꯨꯒ ꯁꯤꯒꯤ ꯏꯈꯦꯡꯁꯤꯒ ꯑꯩꯈꯣꯏꯒꯤ ꯑꯃꯥꯡꯕꯁꯤꯒ ꯃꯤꯛꯁ ꯇꯧꯔꯣꯏꯗꯧꯅꯦꯕ꯫ ꯀꯩꯒꯨꯝꯕ ꯈꯣꯡ ꯍꯥꯝꯕꯗ ꯏ ꯌꯥꯎꯔꯤꯁꯤ ꯑꯃꯥꯡꯕꯁꯤꯒ ꯃꯤꯛꯁ ꯇꯧꯔꯛꯑꯒꯗꯤ ꯗꯣꯛꯇꯔ꯫ ꯑꯇꯣꯞꯄ ꯑꯅꯥꯕꯅꯦ ꯍꯥꯏꯕ ꯑꯃ, ꯑꯅꯥꯕ ꯑꯣꯏꯒꯅꯤ ꯍꯥꯏꯅ ꯑꯩꯈꯣꯏꯅ ꯑꯌꯥꯝꯕ ꯃꯇꯝꯗ ꯍꯥꯏꯌꯦ꯫ ꯑꯗꯨꯅ ꯉꯁꯥꯏꯒꯤ ꯁ꯭ꯇꯨꯜꯁꯤꯒ ꯑꯍꯥꯟꯕꯗ ꯈꯣꯡ ꯍꯦꯛ ꯍꯥꯝꯃꯝꯗꯥꯏꯗ ꯑꯩꯈꯣꯏ ꯁꯤꯔꯤꯟꯖꯗꯒꯤ ꯀꯥꯞꯊꯣꯛꯇꯧꯅ ꯀꯥꯞꯄꯁꯨ ꯂꯩꯀꯣ꯫ ꯗꯣꯛꯇꯔ꯫ ꯅꯠꯇ꯭ꯔ ꯈꯣꯡ ꯍꯥꯝ ꯂꯣꯏꯔꯛꯄꯗ ꯇꯞ ꯇꯞ ꯇꯥꯕ, ꯑꯗꯩ ꯑꯗꯨ ꯑꯩꯈꯣꯏꯒꯤ ꯀꯩꯅꯣꯗꯨ ꯁꯤꯖꯤꯟꯅꯔꯒꯅ, ꯋꯦꯁꯇꯔꯟ ꯀꯣꯃꯣꯗ ꯁꯤꯖꯤꯟꯅꯔꯒ ꯍꯣꯔꯦꯟ ꯂꯣꯏꯔꯛꯄꯗ ꯌꯦꯡꯀꯥꯟꯗ, ꯐ꯭ꯂꯁ ꯇꯧꯒꯦ ꯇꯧꯔꯀꯥꯟꯗ ꯌꯥꯝ ꯉꯥꯡꯁꯪ ꯉꯥꯡꯅ ꯂꯩꯔꯝꯗꯣꯏꯅꯦꯕ ꯀꯣꯃꯣꯗꯇ꯫ ꯌꯨꯖꯨꯋꯦꯂꯤ ꯃꯣꯏꯁꯤ ꯅꯥꯗꯅ ꯑꯗꯨꯝ ꯄꯦꯟꯂꯦꯁ ꯑꯣꯏꯅ ꯑꯗꯨꯝ ꯑꯌꯥꯝꯕ ꯇꯧꯋꯦ ꯑꯍꯥꯟꯕꯗꯗꯤ꯫ ꯑꯗꯩ ꯀꯝꯄ꯭ꯂꯤꯀꯦꯁꯟ ꯂꯩꯔꯀꯥꯟꯗꯗꯤ ꯅꯥꯕ ꯌꯥꯏ, ꯄꯣꯝꯕ ꯌꯥꯏ꯫ ꯑꯗꯨꯅꯦ, ꯑꯗꯩ ꯃꯥꯒꯤ ꯄꯥꯏꯜꯁꯇꯨꯒꯤ ꯗꯤꯒ꯭ꯔꯤꯗꯨꯒꯤ ꯃꯇꯨꯡ ꯏꯟꯅ ꯄꯣꯝꯕꯒꯤ ꯀꯩꯅꯣꯁꯤꯁꯨ ꯑꯃꯨꯛ ꯈꯦꯠꯅꯩꯌꯦ ꯍꯥꯏꯇꯥꯔꯦ꯫ ꯗꯣꯛꯇꯔ, ꯑꯣ, ꯐꯣꯟ ꯀꯣꯜ ꯑꯝꯇ ꯂꯧꯈꯠꯆꯒꯦ꯫ ꯍꯜꯂꯣ? ꯍꯜꯂꯣ꯫ ꯑꯗꯨꯒ ꯍꯧꯖꯤꯛꯀꯤ ꯁꯤꯝꯇꯝꯁꯤ ꯇꯥꯛꯄꯤꯔꯦ꯫ ꯑꯗꯨꯒ ꯗꯣꯛꯇꯔꯒꯤꯗ ꯂꯥꯛꯑꯦ, ꯍꯣꯁꯄꯤꯇꯥꯜꯗ ꯂꯥꯛꯑꯦ, OPDꯗ ꯌꯦꯡꯕꯤꯗꯣꯔꯤꯅꯤ꯫ ꯑꯅꯥꯕꯁꯤ ꯆꯪꯉꯛꯑꯕ ꯃꯇꯨꯡꯗ, ꯐꯣꯟ ꯀꯣꯜ ꯍꯧꯖꯤꯛ ꯑꯃꯨꯛ ꯂꯩꯔꯦ꯫ ꯍꯜꯂꯣ? ꯇꯥꯛꯄꯤꯌꯨ, ꯇꯥꯛꯄꯤꯌꯨ꯫ ꯇꯥꯖꯔꯦ꯫ Good morning, sir. Good morning. ꯇꯥꯛꯄꯤꯌꯨ꯫ ꯑꯩ ꯔꯟꯖꯤꯠ ꯈꯣꯡꯃꯟ ꯑꯇꯣꯝ ꯃꯔꯛꯇꯒꯤꯅꯤ꯫ ꯇꯥꯛꯄꯤꯌꯨ, ꯔꯟꯖꯤꯠ꯫ ꯑꯩꯅ ꯅꯨꯡꯁꯪꯒꯤ ꯃꯇꯥꯡꯁꯤꯗ ꯗꯣꯛꯇꯔꯗꯒꯤ ꯈꯪꯖꯅꯤꯡꯉꯤꯁꯤ, ꯑꯩꯈꯣꯏꯒꯤ ꯑꯉꯥꯡ ꯑꯣꯏꯔꯤꯉꯩꯗ ꯏꯇꯣꯟ ꯐꯥꯏꯈꯤꯕ ꯃꯤ, ꯑꯗꯒꯤ ꯑꯩꯈꯣꯏꯒꯤ ꯆꯥꯕꯗ ꯑꯩꯈꯣꯏꯒꯤ ꯆꯥꯡ ꯑꯃ ꯂꯩꯇꯕ, ꯍꯦꯟꯖꯤꯟ ꯍꯦꯟꯖꯤꯟꯅ ꯆꯥꯁꯤꯟꯕ ꯑꯗꯨꯝꯕ ꯃꯤ, ꯑꯗꯒꯤ ꯑꯩꯈꯣꯏꯒꯤ ꯊꯥꯎ ꯌꯥꯝꯅ ꯆꯥꯒꯟꯕ, ꯊꯥꯎ ꯌꯥꯝꯅ, ꯑꯣꯛꯀꯤ ꯀꯦꯞꯁꯨꯜꯒꯨꯝꯕ ꯊꯥꯎꯁꯤ ꯌꯥꯝꯅ ꯆꯥꯒꯟꯕ ꯃꯤ, ꯁꯤꯒꯨꯝꯕꯁꯤꯗ ꯑꯩꯈꯣꯏꯒꯤ ꯅꯨꯡꯁꯪꯁꯤ ꯇꯧꯔꯛꯄꯒꯤ ꯃꯔꯝ ꯑꯣꯏꯕ꯭ꯔꯥ? ꯑꯗꯒꯤ ꯑꯩꯒꯤ ꯍꯛꯆꯥꯡꯗ ꯊꯦꯡꯅꯖꯕ ꯑꯃꯇꯪꯒ ꯍꯥꯏꯖꯒꯦ꯫ ꯑꯩꯁꯤ ꯉꯁꯥꯏꯒꯤ ꯑꯔꯨꯝ ꯑꯌꯥꯡꯁꯤ ꯌꯥꯝꯅ ꯊꯥꯡꯒꯠꯀꯜꯂꯤ꯫ ꯑꯗꯨ ꯑꯩ ꯏꯁꯥꯒꯤ ꯊꯕꯛꯅꯁꯨ ꯑꯗꯨꯗ ꯁꯪꯕꯒꯨꯝꯕ, ꯌꯣꯄꯥꯛ ꯄꯥꯏꯕꯒꯨꯝꯕ ꯇꯧꯖꯩ꯫ ꯑꯗꯨ ꯑꯩꯒꯤ ꯑꯃꯥꯡ ꯊꯣꯡ ꯃꯌꯥꯁꯤꯗ ꯈꯣꯡ ꯍꯥꯝꯅꯤꯡꯉ ꯀꯥꯟꯗ ꯉꯁꯥꯏꯒꯤ ꯃꯆꯥ ꯄꯤꯁꯛ ꯒꯨꯂꯤꯃꯨꯛ ꯆꯥꯎꯕ ꯑꯃ ꯆꯣꯡꯊꯣꯔꯛꯏ꯫ ꯆꯣꯡꯊꯣꯔꯛꯏꯕꯗꯨ ꯏꯪꯍꯜꯂꯒꯗꯤ ꯐꯕ, ꯏꯪꯍꯟꯗ꯭ꯔꯒꯗꯤ ꯃꯁꯤ ꯌꯥꯝꯅ ꯑꯩꯉꯣꯟꯗ ꯋꯥꯕ꯫ ꯑꯗꯨꯒ ꯃꯁꯤ ꯃꯇꯝ ꯈꯔꯒꯤ ꯃꯃꯥꯡꯗ ꯑꯩꯅ ꯈꯣꯡꯁꯤ ꯍꯦꯛ ꯊꯣꯛꯂꯛꯀꯦ ꯇꯧꯕꯒ ꯈꯣꯡ ꯍꯥꯝꯇꯣꯛꯑꯦ, ꯍꯦꯛ ꯊꯣꯛꯂꯛꯀꯦ ꯇꯧꯕꯒ ꯈꯣꯡ ꯍꯥꯝꯇꯣꯛꯑꯦ꯫ ꯀꯔꯤꯒꯨꯝꯕꯁꯨ ꯃꯁꯤꯗ ꯍꯟꯗꯛꯁꯤ ꯃꯁꯤ ꯃꯆꯤꯟꯗꯤ ꯑꯩꯅ ꯁꯨꯝ ꯅꯥꯔꯝꯕꯗꯒꯤ ꯐꯨꯟꯖꯤꯟꯈ꯭ꯔꯦ, ꯀꯔꯤꯝꯇ ꯇꯧꯗ꯭ꯔꯦ꯫ ꯃꯁꯤ ꯅꯨꯡꯁꯪ ꯑꯣꯏꯔꯛꯅꯕꯒꯤ ꯃꯆꯥꯛ ꯑꯃ ꯑꯣꯏꯕ꯭ꯔꯥ, ꯃꯗꯨ ꯈꯛꯇ ꯈꯪꯖꯅꯤꯡꯉꯤ꯫ ꯊꯥꯒꯠꯆꯔꯤ꯫ ꯐꯅꯤ, ꯐꯅꯤ꯫ ꯉꯁꯥꯏꯒꯤ ꯑꯉꯥꯡ ꯑꯣꯏꯔꯤꯉꯩꯗ ꯗꯤꯁꯦꯟꯇ꯭ꯔꯤꯒ ꯌꯥꯝ ꯇꯧꯕꯗ ꯇꯧꯕ ꯑꯩꯈꯣꯏꯅ ꯃꯁꯤ ꯑꯌꯥꯝꯕꯅ ꯔꯦꯛꯇꯦꯜ, ꯑꯩꯈꯣꯏꯒꯤ ꯏꯟꯀꯝꯄ꯭ꯂꯤꯠ ꯔꯦꯛꯇꯦꯜ ꯄ꯭ꯔꯣꯂꯥꯞꯁ ꯍꯥꯏꯌꯦ ꯑꯩꯈꯣꯏꯅ ꯁꯤ ꯌꯥꯝ ꯇꯧꯒꯟꯕꯁꯦ꯫ ꯗꯣꯛꯇꯔ꯫ ꯉꯁꯥꯏꯒꯤ ꯑꯉꯥꯡ ꯑꯣꯏꯔꯤꯉꯩꯗ ꯊꯨꯟ ꯊꯣꯛꯄ ꯍꯥꯏꯁꯤꯅꯤ ꯃꯩꯇꯩꯔꯣꯟꯗꯗꯤꯀꯣ꯫ ꯊꯨꯟ ꯊꯣꯛꯄꯁꯤꯅ ꯑꯌꯥꯝꯕ ꯑꯣꯏꯒꯜꯂꯦ, ꯄꯥꯏꯜꯁ ꯅꯠꯇꯕꯗ ꯑꯉꯥꯡꯗ ꯑꯩꯈꯣꯏꯅ ꯏꯟꯀꯝꯄ꯭ꯂꯤꯠ ꯑꯣꯏꯅ ꯃ꯭ꯌꯨꯀꯣꯁꯥꯁꯤ ꯈꯤꯇꯪ ꯄꯨꯂꯞꯅ ꯔꯥꯎꯟ ꯑꯣꯏꯅ ꯄꯨꯂꯞ ꯊꯣꯔꯛꯄ꯫ ꯗꯣꯛꯇꯔ꯫ ꯑꯌꯥꯝꯕ ꯃꯇꯝꯗ ꯏꯟꯈꯠꯂ ꯆꯪꯈꯤꯅꯤ, ꯑꯗꯨꯒ ꯑꯉꯥꯡꯁꯤꯅ ꯆꯥꯎꯈꯠꯂꯀꯥꯟꯗ ꯑꯌꯥꯝꯕꯅ ꯃꯁꯤ ꯐꯈꯤꯅꯤ꯫ ꯗꯣꯛꯇꯔ꯫ ꯑꯩꯈꯣꯏꯒꯤ ꯏꯟꯀꯝꯄ꯭ꯂꯤꯠ ꯃ꯭ꯌꯨꯀꯣꯁꯦꯜ ꯄ꯭ꯔꯣꯂꯥꯞꯁꯤꯡꯁꯤꯗꯤ꯫ ꯑꯗꯨꯒ ꯉꯁꯥꯏꯒꯤ ꯑꯃꯅ ꯑꯄꯣꯝꯕ ꯃꯆꯥ ꯑꯃ ꯑꯩꯈꯣꯏ ꯑꯃꯥꯡ ꯑꯄꯣꯝꯕ ꯃꯆꯥ ꯑꯁꯤ ꯄꯥꯏꯜꯁꯨ ꯑꯣꯏꯕ ꯌꯥꯏ, ꯃꯥꯅ ꯌꯦꯡꯁꯤꯟꯕ ꯗꯔꯀꯥꯔ ꯂꯩꯔꯤꯁꯤ, ꯅꯠꯇ꯭ꯔꯒ ꯄꯣꯂꯤꯞ ꯍꯥꯏꯅ ꯑꯃ ꯂꯩꯌꯦ, ꯑꯦꯅꯦꯜ ꯄꯣꯂꯤꯞ ꯍꯥꯏꯅ, ꯅꯠꯇ꯭ꯔꯒ ꯔꯦꯛꯇꯦꯜ ꯄꯣꯂꯤꯞ ꯑꯣꯏꯕ ꯌꯥꯏ꯫ ꯁꯤꯒꯨꯝꯕꯁꯤꯗꯤ ꯑꯩꯈꯣꯏꯅ ꯑꯃꯨꯛꯇꯪ ꯌꯦꯡꯊꯣꯛꯄ ꯑꯃꯗꯤ ꯗꯔꯀꯥꯔ ꯂꯩꯌꯦ꯫ ꯃꯁꯤ ꯄꯥꯏꯜꯁꯨ ꯑꯣꯏꯕ ꯌꯥꯏ, ꯅꯠꯇ꯭ꯔꯒ ꯄꯣꯂꯤꯞꯁꯨ ꯑꯣꯏꯕ ꯌꯥꯏ꯫ ꯑꯗꯒꯤ ꯁꯥ ꯉꯥ ꯌꯥꯝ ꯆꯥꯔꯒ ꯄꯥꯏꯜꯁꯤꯒꯤ ꯁꯤꯝꯇꯝꯁꯤ ꯍꯦꯟꯒꯠꯂꯦꯅ ꯑꯩꯈꯣꯏꯗ ꯂꯥꯛꯄ ꯃꯤꯁꯤꯡꯁꯤꯅ ꯑꯌꯥꯝꯕ ꯂꯣꯏꯅ ꯑꯗꯨꯝ ꯍꯥꯏ, ꯀꯟꯇꯤꯅ꯭ꯌꯨꯁꯂꯤ ꯅꯨꯃꯤꯠ ꯅꯤꯅꯤ ꯍꯨꯝꯅꯤ ꯁꯥ ꯉꯥ ꯆꯥꯔꯨꯕꯗꯒꯤ ꯍꯦꯟꯖꯤꯜꯂꯦ ꯍꯥꯏꯕꯁꯤ ꯌꯥꯝ ꯇꯣꯏꯅ ꯑꯗꯨꯝ ꯊꯦꯡꯅꯩ꯫ ꯍꯜꯂꯣ꯫ ꯃꯤꯡ ꯂꯩꯐꯝ ꯇꯥꯛꯄꯤꯔꯛꯑꯣ꯫ ꯍꯜꯂꯣ꯫ ꯇꯥꯖꯔꯦ꯫ ꯃꯤꯡ ꯂꯩꯐꯝ ꯇꯥꯛꯄꯤꯌꯨ꯫ ꯍꯜꯂꯣ, ꯁꯥꯔ, ꯉꯁꯤ ꯑꯩꯁꯨ ꯋꯥꯍꯪ ꯑꯝꯇ ꯍꯪꯖꯒꯦ ꯁꯥꯔꯗꯒꯤ꯫ ꯇꯥꯛꯄꯤꯌꯨ꯫ ꯀꯩꯅꯣꯅꯦ, ꯄꯥꯏꯜꯁꯀꯤ ꯃꯇꯥꯡꯁꯤꯗ ꯑꯩꯈꯣꯏꯁꯦ, ꯁꯥꯔ, ꯁꯤꯅꯤ ꯑꯗꯨꯝ ꯑꯣꯏꯖꯕ꯫ ꯍꯣꯏ꯫ ꯁꯤꯅꯤ ꯑꯣꯏꯕꯁꯤꯗ ꯃꯌꯥꯝꯅ ꯍꯥꯏꯅꯕꯗ ꯑꯩꯈꯣꯏꯁꯦ ꯀꯔꯤꯒꯨꯝꯕ ꯃꯇꯝꯗ ꯑꯩꯈꯣꯏ ꯅꯤꯡꯒꯥꯡꯁꯦ ꯐꯝꯃꯒ ꯑꯗꯨꯝ ꯊꯕꯛ ꯁꯨꯏꯕꯀꯣ꯫ ꯌꯥꯗꯗꯅ ꯊꯕꯛꯁꯤ ꯅꯤꯡꯒꯥꯡꯁꯦ ꯐꯝꯃ ꯁꯨꯕ ꯀꯥꯟꯁꯤꯗ, ꯃꯌꯥꯝꯅ ꯑꯇꯩ ꯍꯥꯏꯅꯕ ꯀꯥꯟꯁꯤꯗ, ꯀꯨꯏꯅ ꯅꯤꯡꯒꯥꯡ ꯐꯝꯃꯒ ꯊꯕꯛ ꯁꯨꯕꯁꯦ ꯈꯔ ꯀꯨꯏꯔꯛꯑꯀꯥꯟꯗ ꯄꯥꯏꯜꯁ ꯑꯣꯏꯒꯜꯂꯤꯅ ꯍꯥꯏꯌꯦꯕꯀꯣ꯫ ꯍꯣꯏ, ꯍꯣꯏ꯫ ꯁꯤꯕꯨ ꯀꯌꯥꯃꯨꯛ ꯌꯥꯝꯅ ꯆꯨꯝꯕꯖꯥꯠꯅꯣ ꯍꯥꯏꯕꯗꯣ ꯍꯣꯏ꯫ ꯁꯥꯔ ꯑꯅꯤꯗꯒꯤ ꯈꯪꯖꯅꯤꯡꯉꯦ꯫ ꯃꯁꯤꯝꯇꯪꯒ ꯐꯅꯤ, ꯐꯅꯤ, ꯗꯣꯛꯇꯔ꯫ ꯑꯩꯈꯣꯏꯒꯤ, ꯍꯣꯏ, ꯍꯣꯏ, ꯁꯤꯟꯐꯝꯒꯤ ꯃꯇꯨꯡ ꯏꯟꯅ ꯐꯝꯗꯕꯗꯤ ꯌꯥꯗꯕ, ꯁꯦ, ꯁꯅꯥ ꯁꯨꯕ ꯍꯦꯛꯇ ꯍꯥꯏꯔꯁꯤ꯫ ꯃꯥꯅꯦ꯫ ꯐꯨꯔꯤꯠ ꯇꯨꯕ ꯍꯦꯛꯇ ꯁꯤꯟꯐꯝꯒꯤ ꯃꯇꯨꯡ ꯏꯟꯅ ꯑꯗꯨꯝ ꯐꯝꯕꯁꯨ ꯗꯔꯀꯥꯔ ꯂꯩꯕꯅꯤꯅ ꯑꯗꯨꯁꯨ ꯑꯗꯨꯝ ꯆꯠꯊꯕ ꯑꯗꯨꯝ ꯇꯉꯥꯏ ꯐꯗꯦ꯫ ꯑꯗꯨꯕꯨ ꯃꯁꯤꯅ ꯑꯣꯜꯋꯦꯁ ꯄꯥꯏꯜꯁ ꯊꯣꯛꯍꯜꯂꯛꯀꯅꯤ ꯍꯥꯏꯕꯗꯤ ꯅꯠꯇꯦꯗ꯫ ꯑꯗꯨꯕꯨ ꯑꯇꯩ ꯃꯥꯒꯤ ꯄ꯭ꯔꯤꯗꯤꯁꯄꯣꯖꯤꯡ ꯐꯦꯛꯇꯔꯁ ꯍꯥꯏꯇꯥꯔꯦꯀꯣ, ꯑꯗꯨ ꯊꯕꯛ ꯁꯨꯕ ꯈꯛꯇ ꯅꯠꯇꯅ ꯑꯇꯩ ꯃꯌꯥꯝꯁꯤ, ꯍꯥꯏꯗꯤ, ꯂꯥꯏꯛ, ꯑꯩꯅ ꯉꯁꯥꯏ ꯍꯥꯏꯖꯈꯤꯕ ꯀꯟꯁꯇꯤꯄꯦꯁꯟ ꯇꯧꯕ, ꯆꯥꯕ ꯊꯛꯄꯗ ꯈꯔ ꯆꯦꯛꯁꯤꯟꯗꯕ, ꯁꯤ ꯃꯌꯥꯝꯁꯤ ꯄꯨꯜꯂꯀꯥꯟꯗ ꯑꯣꯏꯔꯛꯄꯅꯦ꯫ ꯑꯗꯨꯒ ꯑꯩꯈꯣꯏꯒꯤ ꯍꯦꯛ ꯅꯤꯡꯒꯥꯡꯅ ꯐꯝꯃꯒ ꯊꯕꯛ ꯁꯨꯕ ꯈꯛꯇꯗ ꯄꯥꯏꯜꯁ ꯇꯧꯔꯛꯀꯅꯤ ꯍꯥꯏꯕꯗꯤ ꯅꯠꯇꯦꯗ꯫ ꯍꯣꯏ꯫ ꯐꯣꯟ ꯀꯣꯜ ꯑꯝꯇꯒ ꯑꯃꯨꯛ ꯂꯧꯈꯠꯆꯒꯦ꯫ ꯍꯜꯂꯣ? ꯍꯜꯂꯣ? ꯍꯜꯂꯣ꯫ ꯇꯥꯖꯔꯦ꯫ ꯃꯤꯡ, ꯂꯩꯐꯝ ꯇꯥꯛꯄꯤꯌꯨ, ꯋꯥꯍꯪ ꯍꯪꯕꯤꯌꯨ꯫ ꯅꯣꯡꯃꯥꯏꯊꯦꯝ ꯗꯦꯕꯗꯥꯁ ꯁꯤꯡ ꯂꯩꯀꯥꯏꯗꯩꯅꯦ꯫ ꯇꯥꯛꯄꯤꯌꯨ, ꯕꯤꯕꯦꯀꯥ꯫ ꯉꯔꯥꯡꯃꯛꯇꯁꯨ ꯑꯩꯈꯣꯏ ꯀꯦꯟꯁꯔꯒꯤ ꯅꯩꯅꯕꯗ ꯈꯣꯡ ꯍꯥꯝꯕꯗ ꯏ ꯌꯥꯎꯕ ꯈꯨꯗꯤꯡꯃꯛ ꯄꯥꯏꯜ ꯅꯠꯇꯦ ꯍꯥꯏꯕ ꯑꯃ ꯈꯪꯖꯍꯧꯏ꯫ ꯍꯣꯏ꯫ ꯍꯧꯖꯤꯛꯁꯨ ꯗꯣꯛꯇꯔꯅ ꯉꯥꯏꯍꯥꯛꯀꯤ ꯃꯃꯥꯡꯗꯁꯨ ꯍꯥꯏꯕꯤꯈꯤꯀꯣ꯫ ꯑꯗꯣ ꯑꯩꯈꯣꯏꯅ ꯈꯪꯖꯅꯤꯡꯉꯤꯁꯦ, ꯌꯥꯝ ꯑꯊꯨꯕꯤꯗ ꯃꯇꯝ ꯃꯥꯡꯍꯟꯗꯕꯤꯗ, ꯐꯥꯔꯁ ꯑꯦꯄꯤꯌꯔꯦꯟꯁꯇ ꯑꯩꯈꯣꯏꯅ ꯃꯁꯤ ꯄꯥꯏꯜꯅꯤ ꯅꯠꯇ꯭ꯔꯒ ꯀꯦꯟꯁꯔꯅꯤ ꯍꯥꯏꯕ ꯈꯪꯗꯣꯛꯅꯕꯒꯤ ꯀꯩꯅꯣꯁꯦ, ꯃꯁꯤꯒꯤ ꯈ꯭ꯋꯥꯏ ꯑꯔꯥꯏꯕ ꯃꯤꯟꯁ ꯑꯝꯇ ꯍꯥꯏꯕꯤꯌꯨꯕ꯫ ꯍꯣꯏ, ꯍꯣꯏ, ꯐꯅꯤ, ꯐꯅꯤ, ꯗꯣꯛꯇꯔ꯫ ꯄꯥꯏꯜꯁꯇ ꯊꯣꯛꯄ ꯏꯁꯤꯗꯤ ꯏꯈꯦꯡ ꯑꯣꯏꯅ ꯊꯣꯛꯄ, ꯕ꯭ꯔꯥꯏꯠ ꯔꯦꯗ ꯑꯣꯏꯅꯀꯣ꯫ ꯑꯗꯨꯒ ꯁꯤ ꯉꯁꯥꯏꯒꯤ ꯑꯃꯥꯡꯕꯁꯤꯒ ꯃꯤꯛꯁ ꯇꯧꯗꯕ ꯄꯥꯏꯜꯁꯀꯤ ꯏ ꯈꯨꯊꯣꯛꯁꯤꯅ꯫ ꯑꯗꯨꯒ ꯀꯦꯟꯁꯔꯒꯨꯝꯕꯁꯤꯅ ꯑꯩꯈꯣꯏꯒꯤ ꯏ ꯅꯠꯇꯕꯤꯗ ꯏꯄꯨꯝ ꯅꯥꯏꯄꯨꯝ ꯍꯥꯏꯁꯦ ꯃꯩꯇꯩꯔꯣꯟꯗ ꯍꯥꯏꯔꯒ, ꯑꯗꯨꯃꯥꯏꯅ ꯊꯣꯛꯄꯁꯦ ꯑꯌꯥꯝꯕꯅ ꯑꯣꯏꯒꯜꯂꯤ, ꯏꯄꯨꯝ ꯅꯥꯏꯄꯨꯝ ꯑꯣꯏꯅ ꯊꯣꯛꯄ꯫ ꯍꯣꯏ꯫ ꯑꯗꯨꯅ ꯑꯅꯤꯁꯤ ꯈꯤꯇꯪ ꯈꯦꯠꯅꯩ꯫ ꯑꯗꯒꯤ ꯏ ꯌꯥꯎꯕꯗ ꯉꯁꯥꯏ ꯑꯃꯥꯡꯕꯒ ꯃꯤꯛꯁ ꯇꯧꯔꯛꯇꯕ, ꯄꯥꯏꯜꯁꯀꯤꯁꯤꯗꯤ ꯇꯣꯉꯥꯟꯅ ꯑꯃꯥꯡꯕꯗ ꯑꯣꯏꯔꯒꯁꯨ ꯁꯥꯏꯠꯇ ꯇꯩꯕ ꯑꯣꯏꯗꯣꯏꯅꯦꯕ, ꯄꯥꯏꯜꯁꯀꯤꯁꯤꯗꯤ꯫ ꯗꯣꯛꯇꯔ꯫ ꯑꯗꯨꯒ ꯉꯁꯥꯏꯒꯤ ꯀꯦꯟꯁꯔꯒꯨꯝꯕꯁꯤꯅ ꯑꯩꯈꯣꯏꯒꯤ ꯕ꯭ꯔꯥꯏꯠ ꯔꯦꯗ ꯑꯣꯏꯒ ꯃꯣꯏꯗꯤ ꯏꯄꯨꯝ ꯅꯥꯏꯄꯨꯝ ꯑꯣꯏꯅ ꯑꯌꯥꯝꯕ ꯊꯣꯛꯀꯜꯂꯦ꯫ ꯑꯗꯒꯤ ꯀꯦꯟꯁꯔꯒꯤ ꯁꯤꯝꯇꯝ ꯑꯃꯅ ꯃꯅꯥꯛꯁꯤꯗ ꯂꯩꯔꯒꯗꯤ ꯑꯩꯈꯣꯏꯅ ꯌꯥꯝ ꯇꯣꯏꯅ ꯈꯣꯡ ꯍꯥꯝꯅꯤꯡꯕ, ꯈꯣꯡ ꯍꯥꯝꯅꯤꯡꯗ ꯁꯨꯝ ꯂꯩꯕ, ꯑꯗꯨꯅ ꯁꯨꯝ ꯁ꯭ꯇ꯭ꯔꯦꯟ ꯇꯧꯔꯤ ꯈꯨꯗꯤꯡꯒꯤ ꯉꯁꯥꯏ ꯏꯄꯨꯝ ꯅꯥꯏꯄꯨꯝ ꯑꯣꯏꯅ ꯈꯔ ꯍꯦꯛ ꯇꯥꯕ, ꯑꯗꯨ ꯉꯥꯏꯍꯥꯛ ꯂꯩꯔꯒꯁꯨ ꯑꯃꯨꯛ ꯍꯥꯝꯅꯤꯡꯕ, ꯁꯤꯒꯨꯝꯕꯁꯦ ꯌꯥꯝ ꯇꯧꯒꯜꯂꯦ꯫ ꯑꯗꯨꯒ ꯄꯥꯏꯜꯁꯀꯤꯗꯤ ꯉꯁꯥꯏ ꯈꯣꯡ ꯍꯥꯝꯕ ꯃꯇꯝꯗ ꯅꯠꯇ꯭ꯔ ꯂꯣꯏꯔꯛꯄꯁꯤꯗ ꯑꯩꯈꯣꯏꯅ ꯆꯥꯝꯊꯣꯛꯄ, ꯁꯦꯡꯗꯣꯛꯄ ꯀꯥꯟꯁꯤꯗ ꯇꯩꯔꯛꯄ, ꯇꯤꯁꯨ ꯄꯦꯄꯔ, ꯇꯣꯏꯂꯦꯠ ꯄꯦꯄꯔꯗꯒ ꯇꯩꯔꯛꯄ, ꯅꯠꯇ꯭ꯔ ꯍꯦꯛ ꯑꯍꯥꯟꯕ ꯍꯧꯔꯛꯄꯁꯤꯗ ꯏꯈꯦꯡ ꯑꯣꯏꯅ ꯊꯣꯛꯄꯁꯤꯅ ꯑꯌꯥꯝꯕꯅ꯫ ꯑꯍꯣꯏ, ꯐꯣꯟ ꯀꯣꯜ ꯑꯝꯇꯒ ꯂꯧꯈꯠꯆꯒꯦ꯫ ꯍꯜꯂꯣ꯫ ꯍꯜꯂꯣ꯫ ꯇꯥꯖꯔꯦ, ꯃꯤꯡ ꯂꯩꯐꯝ ꯇꯥꯛꯄꯤꯌꯨ, ꯋꯥꯍꯪ ꯍꯪꯕꯤꯌꯨ꯫ ꯁꯥꯔ, ꯑꯩ ꯋꯥꯡꯈꯩꯗꯒꯤ ꯅꯅꯥꯎꯅꯦ, ꯁꯥꯔ꯫ ꯇꯥꯛꯄꯤꯌꯨ꯫ ꯑꯩ ꯀꯩꯅꯣꯝꯇꯒ ꯍꯪꯖꯒꯦ꯫ ꯑꯩꯒꯤ ꯅꯨꯄꯤꯒꯤ ꯄꯥꯏꯜꯁꯀꯤ ꯃꯇꯥꯡꯗ ꯉꯁꯤꯗꯒꯤꯅ ꯆꯍꯤ 3-4ꯃꯨꯛꯀꯤ ꯃꯃꯥꯡꯗ ꯑꯩꯈꯣꯏ ꯁꯤꯖꯗ ꯑꯩꯈꯣꯏ ꯏꯁꯥ ꯂꯥꯛꯆꯔꯒ ꯑꯣꯄꯔꯦꯁꯟ ꯇꯧꯖꯈ꯭ꯔꯦꯕꯀꯣ꯫ ꯇꯥꯛꯄꯤꯌꯨ꯫ ꯑꯗꯨꯗ ꯑꯩꯅ ꯍꯪꯖꯅꯤꯡꯉꯤꯁꯤ, ꯍꯧꯖꯤꯛ ꯐꯥꯎꯗꯤ ꯌꯥꯝ ꯅꯨꯡꯉꯥꯏꯔꯦ, ꯀꯔꯤꯝ ꯇꯧꯗ꯭ꯔꯦꯕ꯫ ꯑꯗꯨꯗ ꯀꯅꯥꯒꯨꯝꯕ ꯈꯔꯅ ꯅꯪꯒꯤꯗꯣ ꯈꯔ ꯂꯩꯔꯀꯥꯟꯗ, ꯅꯣꯏꯒꯤꯗꯣ ꯂꯩꯔꯀꯥꯟꯗ ꯑꯃꯨꯛ ꯇꯧꯒꯟꯕꯅꯤꯅ ꯍꯥꯏꯕ꯫ ꯍꯣꯏ꯫ ꯃꯁꯤꯕꯨ ꯀꯌꯥꯃꯨꯛ ꯌꯥꯝꯅ ꯆꯨꯝꯕꯖꯥꯠꯅꯣ? ꯍꯣꯏ꯫ ꯀꯔꯤꯝ ꯇꯧꯗ꯭ꯔꯦ ꯁꯥꯔ, ꯌꯥꯝ ꯅꯨꯡꯉꯥꯏꯔꯦ꯫ ꯁꯤꯃꯁꯨ ꯊꯥꯒꯠꯆꯒꯦ ꯁꯤꯖ ꯍꯣꯁꯄꯤꯇꯥꯜꯕꯨ ꯑꯩꯅ꯫ ꯑꯗꯨꯒ ꯃꯗꯨ ꯃꯈꯥ ꯇꯥꯅ ꯇꯧꯔꯛꯈꯤꯗ꯭ꯔꯥ, ꯍꯣꯏ꯫ ꯇꯧꯔꯛꯑꯔꯣꯏꯗ꯭ꯔꯥ ꯍꯥꯏꯕꯁꯤꯃꯗꯒ ꯈꯪꯖꯒꯦ ꯇꯧꯕꯅꯤ, ꯍꯣꯏ, ꯁꯥꯔ꯫ ꯄꯥꯏꯜꯁꯀꯤ, ꯍꯣꯏ, ꯐꯅꯤ, ꯐꯅꯤ꯫ ꯃꯄꯨꯡ ꯐꯥꯅ ꯁꯔꯖꯔꯤꯒꯤ ꯃꯇꯦꯡꯅ ꯂꯥꯌꯦꯡꯈ꯭ꯔꯕꯁꯦ ꯑꯃꯨꯛ ꯍꯧꯔꯛꯄꯒꯤ ꯆꯥꯟꯁꯦꯁ ꯂꯩꯕ꯭ꯔꯥ? ꯍꯧꯔꯛꯄꯒꯤ ꯆꯥꯟꯁ ꯑꯗꯨꯝ ꯈꯔ ꯂꯩꯌꯦ꯫ ꯉꯁꯥꯏ ꯄꯥꯏꯜꯁꯁꯤ ꯑꯩꯈꯣꯏꯅ ꯑꯣꯄꯔꯦꯁꯟ ꯇꯧꯈ꯭ꯔꯕ ꯃꯇꯨꯡꯗ, ꯑꯦꯅꯤ ꯑꯣꯄꯔꯦꯁꯟ ꯑꯩꯈꯣꯏꯅ ꯄꯥꯏꯜꯁꯀꯤ ꯑꯣꯄꯔꯦꯇꯤꯚ ꯇ꯭ꯔꯤꯠꯃꯦꯟ ꯍꯥꯏꯇꯥꯔꯦ, ꯗꯣꯛꯇꯔ, ꯃꯣꯏ ꯃꯌꯥꯝꯁꯤꯒꯤ ꯑꯩꯈꯣꯏꯅ ꯔꯤꯀꯔꯦꯟꯁ ꯔꯦꯠ ꯍꯥꯏꯗ ꯌꯦꯡꯉꯒꯗꯤ, ꯑꯔꯥꯎꯟ ꯃꯤ 100ꯃꯨꯛ ꯇꯧꯔꯀꯥꯟꯗ 5ꯗꯩꯅ 10 ꯐꯥꯎ ꯃꯅꯨꯡꯗꯗꯤ ꯑꯃꯨꯛ ꯇꯧꯔꯛꯄꯒꯤ ꯆꯥꯟꯁ ꯂꯩ꯫ ꯌꯥꯝꯅꯗꯤ ꯑꯗꯨꯕꯨ ꯅꯦꯝꯃꯤ ꯆꯥꯟꯁꯦꯁꯁꯦ꯫ ꯆꯥꯟꯁꯁꯤ ꯑꯗꯨꯅꯤ, 85, 90ꯗꯤ ꯑꯗꯨꯝ ꯁꯛꯁꯦꯁꯅꯤ, 90, 95ꯇꯤ ꯑꯗꯨꯝ ꯐꯈ꯭ꯔꯅꯤ꯫ ꯑꯗꯨꯅꯤ꯫ ꯍꯣꯏ꯫ ꯐꯣꯟ ꯀꯣꯜ ꯑꯝꯇꯒ ꯑꯃꯨꯛ ꯂꯧꯈꯠꯆꯒꯦ꯫ ꯍꯜꯂꯣ꯫ ꯃꯤꯡ ꯂꯩꯐꯝ ꯇꯥꯛꯄꯤꯌꯨ, ꯋꯥꯍꯪ ꯍꯪꯕꯤꯌꯨ꯫ ꯇꯥꯖꯔꯦ꯫ Hello, good morning, sir. Good morning, ꯇꯥꯛꯄꯤꯌꯨ꯫ ꯁꯥꯔ, ꯐꯣꯟ ꯇꯧꯖꯔꯤꯕ ꯑꯩꯍꯥꯛ ꯀꯩꯔꯛꯇꯒꯤ ꯊꯣꯉꯥꯝ ꯅꯕꯗꯤꯞ ꯇꯧꯖꯩ, ꯁꯥꯔ꯫ ꯇꯥꯛꯄꯤꯌꯨ, ꯅꯕꯗꯤꯞ꯫ ꯁꯥꯔ, ꯑꯩꯅ ꯈꯪꯖꯅꯤꯡꯕ ꯑꯃꯅ, ꯑꯩꯈꯣꯏꯒꯤ ꯏꯃꯨꯡ ꯑꯃꯗ ꯃꯤ ꯃꯔꯤ ꯃꯉꯥ ꯂꯩꯕ ꯏꯃꯨꯡ ꯑꯃꯗ ꯑꯩꯈꯣꯏꯒꯤ ꯇꯣꯏꯂꯦꯠꯇꯤ ꯄꯨꯟꯗꯕ ꯌꯥꯗꯕꯅꯤꯅ ꯄꯨꯟꯕ꯫ ꯑꯗꯨ ꯃꯁꯤꯒꯤ ꯃꯇꯥꯡꯗ ꯑꯩꯈꯣꯏꯒꯤ ꯄꯥꯏꯜꯁ ꯏꯃꯨꯡꯗ ꯂꯩꯕ ꯃꯤꯁꯤ ꯇꯣꯏꯂꯦꯠꯁꯤ ꯄꯨꯜꯂꯕꯅꯤꯅ ꯑꯩꯈꯣꯏꯒꯤ ꯂꯧꯅꯕꯒꯤ ꯆꯥꯡꯁꯤ ꯀꯌꯥꯝ ꯋꯥꯡꯅ ꯂꯩꯕꯒꯦ? ꯑꯗꯨꯒ ꯀꯔꯤꯒꯨꯝꯕ ꯑꯩꯈꯣꯏꯒꯤ ꯂꯧꯅꯕꯒꯤ ꯆꯥꯡꯁꯤ ꯂꯩꯔꯕꯅꯤꯅ, ꯇꯣꯏꯂꯦꯠꯁꯤ ꯄꯨꯜꯂꯕꯅꯤꯅ, ꯑꯗꯨ ꯃꯁꯤ ꯑꯩꯈꯣꯏꯅ ꯈꯣꯡ ꯍꯥꯝꯕ ꯑꯃꯥꯡꯕ ꯊꯥꯗꯕ ꯃꯇꯨꯡꯗ ꯂꯧꯅꯗꯅꯕ ꯑꯩꯈꯣꯏꯒꯤ ꯍꯤꯗꯥꯛ ꯂꯥꯡꯊꯛ ꯆꯥꯏꯕꯒꯤ ꯀꯥꯟꯅꯕ ꯂꯩꯒꯗ꯭ꯔꯥ? ꯑꯗꯨꯒ ꯃꯁꯤ ꯑꯩꯈꯣꯏꯒꯤ ꯇꯣꯏꯂꯦꯠ ꯄꯨꯟꯕꯁꯤꯒꯤ ꯑꯩꯈꯣꯏꯒꯤ 100ꯗ ꯀꯌꯥ ꯂꯧꯅꯕ ꯌꯥꯕꯒꯦ ꯍꯥꯏꯕꯒꯤ ꯃꯇꯥꯡꯁꯤꯃꯒ, ꯑꯗꯩ ꯃꯁꯤꯗ ꯉꯥꯛꯊꯣꯛꯅꯅꯕꯒꯤ ꯃꯇꯥꯡꯁꯤꯃꯇꯪꯒ ꯐꯅꯤ, ꯐꯅꯤ꯫ ꯂꯦꯡꯁꯤꯟꯕꯤꯔꯤꯕ ꯁꯥꯔꯗꯒꯤ ꯇꯥꯖꯒꯦ꯫ Thank you, sir. ꯐꯅꯤ, ꯐꯅꯤ, ꯗꯣꯛꯇꯔꯗꯩ ꯇꯥꯕꯤꯁꯤ꯫ ꯄꯥꯏꯜꯁ ꯍꯥꯏꯁꯦ ꯑꯩꯈꯣꯏ ꯂꯧꯅꯒꯟꯕ, ꯂꯧꯅꯕ ꯑꯅꯥꯕ ꯅꯠꯇꯦ ꯁꯤꯗꯤ꯫ ꯇꯣꯏꯂꯦꯠ ꯄꯨꯜꯂꯒꯁꯨ ꯂꯧꯅꯔꯣꯏ, ꯑꯗꯨꯒ ꯑꯩꯈꯣꯏꯅ ꯂꯧꯅꯕ ꯑꯅꯥꯕ ꯃꯌꯥꯝꯁꯤꯗꯤ ꯃꯍꯤꯛꯅ ꯊꯣꯛꯍꯟꯕꯅ ꯑꯌꯥꯝꯕꯅꯦꯕ ꯉꯁꯥꯏꯒꯤ꯫ ꯑꯗꯨ ꯄꯥꯏꯜꯁ ꯍꯥꯏꯁꯤꯗꯤ ꯏꯟꯐꯦꯛꯁꯟ ꯇꯧꯕꯗꯩ ꯊꯣꯛꯄ ꯅꯠꯇꯦ, ꯃꯍꯤꯛꯅ ꯊꯣꯛꯍꯟꯕ ꯅꯠꯇꯦ꯫ ꯑꯗꯨꯅ ꯇꯣꯏꯂꯦꯠ ꯄꯨꯜꯂꯒꯁꯨ ꯄꯥꯏꯜꯁꯇꯤ ꯂꯧꯅꯔꯣꯏ꯫ ꯁꯤꯃ ꯀ꯭ꯂꯤꯌꯥꯔ ꯑꯣꯏꯕꯤꯔꯣ꯫ ꯁꯤꯃ ꯀ꯭ꯂꯤꯌꯥꯔ ꯑꯣꯏꯕꯤꯔꯣ꯫ ꯍꯣꯏ꯫ ꯃꯔꯝꯗꯤ ꯁꯤ ꯑꯩꯈꯣꯏꯅ ꯂꯧꯅꯕ ꯂꯥꯏꯅꯥꯁꯤꯡꯁꯤꯗꯤ ꯀꯟꯇꯥꯖꯤꯌꯁ ꯗꯤꯖꯤꯖ ꯍꯥꯏꯔꯒꯗꯤ ꯑꯌꯥꯝꯕꯅ ꯃꯍꯤꯛꯅ ꯊꯣꯛꯍꯟꯕꯅꯦ꯫ ꯑꯗꯨꯅ ꯁꯤꯗꯤ ꯃꯍꯤꯛꯅ ꯍꯧꯖꯤꯛ ꯍꯧꯖꯤꯛ ꯊꯣꯛꯍꯟꯕ ꯅꯠꯇꯦ꯫ ꯗꯦꯡꯒꯤ ꯀꯥꯏꯅ ꯇꯧꯔꯤꯁꯦ꯫ ꯗꯦꯡꯒꯤ ꯀꯥꯏꯅ ꯇꯧꯔꯤꯕ, ꯑꯗꯒꯤ ꯀꯣꯚꯤꯗ ꯀꯥꯏꯅ ꯇꯧꯔꯤꯁꯤ ꯂꯧꯅꯩꯗꯅ꯫ ꯂꯧꯅꯩꯗꯅ꯫ ꯑꯗꯨꯃꯥꯏꯅ ꯁꯤꯗꯤ ꯄꯥꯏꯜꯁꯤꯗꯤ ꯂꯧꯅꯕ ꯑꯅꯥꯕ ꯅꯠꯇꯦ, ꯃꯍꯤꯛ ꯃꯅꯥꯡꯅ ꯁꯟꯗꯣꯛꯄ ꯅꯠꯇꯦ꯫ ꯑꯗꯨꯅ ꯇꯣꯏꯂꯦꯠ ꯐꯅꯌꯥꯝ ꯄꯨꯜꯂꯒꯁꯨ ꯀꯩꯝꯇ ꯂꯧꯅꯕꯒꯤꯗꯤ ꯀꯩꯝꯇ ꯈꯨꯗꯣꯡ ꯊꯤꯅꯤꯡꯉꯥꯏ ꯑꯣꯏꯗ꯭ꯔꯦ꯫ ꯍꯣꯏ, ꯑꯗꯒꯤ ꯄ꯭ꯔꯤꯚꯦꯟꯁꯟꯒꯤ ꯀꯔꯤ ꯀꯔꯤ, ꯃꯁꯤ ꯑꯩꯅ ꯂꯣꯏꯔꯛꯄꯗ ꯍꯪꯖꯒꯦꯅ ꯈꯟꯖꯔꯝꯕꯅꯤ, ꯑꯗꯣ ꯀꯣꯂꯔꯅ ꯍꯪꯕꯤꯔꯛꯑꯦ꯫ ꯄ꯭ꯔꯤꯚꯦꯟꯁꯟ, ꯄꯥꯏꯜꯁꯤ ꯉꯥꯛꯊꯣꯛꯅꯕꯁꯦ ꯑꯩꯈꯣꯏꯅ ꯂꯥꯏꯐ ꯁ꯭ꯇꯥꯏꯜ ꯃꯣꯗꯤꯐꯤꯀꯦꯁꯟ ꯍꯥꯏꯇꯥꯔꯦꯀꯣ꯫ ꯑꯩꯈꯣꯏꯒꯤ ꯂꯥꯏꯐ ꯁ꯭ꯇꯥꯏꯜꯁꯤ ꯈꯔ ꯍꯣꯡꯕ, ꯆꯥꯕ ꯊꯛꯄꯁꯤ ꯃꯔꯨꯑꯣꯏꯅ ꯐꯥꯏꯕꯔ ꯌꯥꯝ ꯌꯥꯎꯕ, ꯐꯥꯏꯕꯔ ꯌꯥꯝ ꯌꯥꯎꯕ ꯍꯥꯏꯔꯀꯥꯟꯗ ꯑꯩꯈꯣꯏꯅ ꯅꯠꯁꯀꯨꯝꯕ, ꯑꯗꯒꯤ ꯂꯦꯟꯇꯤꯜꯁꯀꯨꯝꯕ, ꯑꯗꯩ ꯚꯤꯖꯤꯇꯦꯕꯜꯁ, ꯃꯅꯥ ꯃꯁꯤꯡꯁꯦ꯫ ꯃꯅꯥ ꯃꯁꯤꯡꯁꯦ, ꯑꯗꯩ ꯐ꯭ꯔꯨꯠꯁ, ꯃꯅꯥ ꯃꯁꯤꯡꯁꯦ ꯑꯩꯈꯣꯏꯒꯤ ꯕ꯭ꯔꯣꯀꯣꯂꯤ ꯀꯥꯏꯅ ꯑꯩꯈꯣꯏꯅ ꯆꯥꯅꯔꯤꯕ, ꯑꯗꯩ ꯂꯐꯨꯒꯨꯝꯕꯁꯤ ꯐꯥꯏꯕꯔ ꯌꯥꯝ ꯌꯥꯎꯋꯦꯕ꯫ ꯁꯤꯝꯕꯁꯤ ꯆꯥꯡ ꯅꯥꯏꯅ ꯐꯖꯅ ꯆꯥꯕꯤꯕ꯫ ꯑꯗꯨꯒ ꯑꯩꯈꯣꯏ ꯋꯥꯇꯔ ꯏꯟꯇꯦꯛ, ꯏꯁꯤꯡ ꯊꯛꯄꯒꯤ ꯆꯥꯡꯁꯤꯁꯨ ꯈꯔ ꯆꯥꯡ ꯅꯥꯏꯅ ꯐꯖꯅ ꯑꯗꯨꯝ ꯍꯦꯟꯒꯠꯅ ꯊꯛꯄ ꯑꯃ ꯍꯧꯖꯤꯛꯁꯦ ꯆꯪꯉꯦ꯫ ꯅꯤꯡꯊꯝꯊꯥ ꯈꯔ ꯑꯣꯏꯔꯛꯄꯒꯤ ꯏꯁꯤꯡ ꯊꯛꯅꯤꯡꯗꯕꯒꯤ ꯀꯩꯅꯣꯝꯁꯨ ꯂꯩꯔꯦ꯫ ꯑꯗꯣ ꯃꯁꯤ ꯏꯁꯤꯡ ꯊꯛꯄꯁꯤ ꯋꯥꯠꯄ ꯌꯥꯗꯦ꯫ ꯊꯛꯄꯁꯤ ꯆꯥꯡ ꯑꯃꯗ, ꯃꯔꯝꯗꯤ ꯐꯥꯏꯕꯔꯁꯤ ꯌꯥꯝ ꯆꯥꯔꯒ ꯏꯁꯤꯡꯁꯤ ꯋꯥꯠꯂꯒꯗꯤ ꯑꯃꯨꯛ ꯀꯟꯁꯇꯤꯄꯦꯁꯟ ꯇꯧꯅꯕ ꯃꯔꯝꯁꯨ ꯑꯣꯏꯕ ꯌꯥꯏꯕ, ꯍꯥꯔꯗ ꯁ꯭ꯇꯨꯜ ꯄꯥꯁ ꯇꯧꯅꯕ ꯃꯔꯝꯁꯨ ꯑꯣꯏꯕ ꯌꯥꯏꯕ꯫ ꯗꯣꯛꯇꯔ꯫ ꯑꯅꯤꯗꯨꯃ ꯃꯔꯨ ꯑꯣꯏꯔꯦ꯫ ꯑꯗꯒꯤ ꯆꯥꯕ ꯊꯛꯄꯁꯤꯗ ꯂꯣ ꯐꯥꯏꯕꯔ ꯗꯥꯏꯠ ꯍꯥꯏꯇꯥꯔꯦ ꯑꯩꯈꯣꯏꯒꯤ, ꯑꯗꯒꯤ ꯁꯥ ꯉꯥꯁꯤ ꯌꯥꯝꯅ, ꯑꯗꯒꯤ ꯌꯥꯝꯅ ꯁ꯭ꯄꯥꯏꯁꯤ ꯑꯣꯏꯕ, ꯑꯗꯩ ꯑꯁꯤꯒꯨꯝꯕꯁꯤ ꯈꯔ ꯆꯥꯡ ꯍꯟꯊꯕꯤꯕ ꯍꯥꯏꯇꯥꯔꯦ꯫ ꯆꯦꯛꯁꯤꯟꯕꯤꯕ, ꯑꯗꯒꯤ ꯑꯜꯀꯣꯍꯣꯜꯒꯨꯝꯕ, ꯀꯦꯐꯤꯟꯒꯨꯝꯕꯁꯤꯁꯨ ꯈꯔ ꯃꯣꯏꯅꯁꯨ ꯄꯥꯏꯜꯁ ꯊꯣꯛꯍꯟꯕꯒꯤ ꯆꯥꯟꯁ ꯇꯧꯋꯦꯅ꯫ ꯍꯣꯏ, ꯍꯣꯏ꯫ ꯑꯗꯨꯒ ꯗꯣꯛꯇꯔ, ꯁꯤꯒꯤ ꯂꯥꯌꯦꯡꯒꯤ ꯃꯇꯥꯡꯁꯤ ꯂꯥꯛꯆꯔꯒꯦ꯫ ꯗꯣꯛꯇꯔꯅ ꯀꯟꯐꯔꯝ ꯇꯧꯕꯤꯔꯦ, ꯉꯁꯥꯏ ꯗꯥꯏꯒꯅꯣꯁ ꯇꯧꯗꯅ ꯀꯩꯅꯣꯁꯤ ꯄꯥꯏꯜꯁꯅꯦ, ꯃꯁꯤ ꯅꯨꯡꯁꯪꯅꯤ ꯍꯥꯏꯁꯤ ꯀꯟꯐꯔꯝ ꯇꯧꯕꯤꯔꯦ꯫ ꯑꯗꯨ ꯑꯣꯏꯔꯒꯗꯤ ꯂꯩꯔꯝꯃꯤꯕ ꯃꯥꯒꯤ ꯐꯤꯕꯝ, ꯁ꯭ꯇꯦꯖꯗꯨꯒꯤ ꯃꯇꯨꯡ ꯏꯟꯅ ꯂꯥꯌꯦꯡꯒꯤ ꯃꯈꯜ ꯃꯈꯜ ꯂꯩꯕꯤꯕ꯭ꯔꯥ? ꯃꯌꯥꯝꯅ ꯈꯟꯅꯔꯤꯁꯤ ꯗꯣꯛꯇꯔꯒꯤ ꯅꯥꯛꯇꯕꯨ ꯆꯠꯂꯨꯔꯒꯗꯤ ꯁꯔꯖꯔꯤ ꯇꯧꯁꯤ ꯍꯥꯏꯔꯛꯑꯅꯤ, ꯊꯥꯡ ꯊꯥꯔꯛꯑꯅꯤꯅ ꯈꯟꯅꯕꯁꯦ, ꯁꯤ ꯑꯗꯨꯝ ꯇꯧꯐꯝ ꯊꯣꯛꯄ꯭ꯔꯥ? ꯅꯠꯇ꯭ꯔꯒ ꯍꯤꯗꯥꯛꯅ ꯍꯥꯟꯅ ꯍꯧꯕꯤꯕ꯭ꯔꯥ? ꯑꯝꯇ ꯇꯥꯛꯄꯤꯌꯨ꯫ ꯄꯥꯏꯜꯁꯀꯤ ꯑꯩꯈꯣꯏꯅ ꯒ꯭ꯔꯦꯗ ꯈꯔ ꯂꯩꯌꯦ꯫ ꯒ꯭ꯔꯦꯗ 1, 2, 3, 4 ꯐꯥꯎ ꯂꯩꯌꯦꯕ꯫ ꯒ꯭ꯔꯦꯗ 1 ꯍꯥꯏꯁꯤꯅ ꯑꯗꯨꯝ ꯏꯒꯨꯝꯕꯗꯤ ꯊꯣꯛꯑꯕ, ꯑꯗꯨꯒ ꯅꯥꯟꯗꯤ ꯅꯥꯟꯊꯔꯛꯇꯕ ꯈꯣꯡ ꯍꯥꯝꯕꯗ꯫ ꯗꯣꯛꯇꯔ꯫ ꯒ꯭ꯔꯦꯗ 2ꯁꯤꯅ ꯈꯣꯡ ꯍꯥꯝꯕꯗ ꯄꯥꯏꯜꯁꯤ ꯊꯣꯔꯛꯑꯒꯁꯨ ꯃꯁꯥ ꯃꯇꯣꯝꯗ ꯂꯣꯏꯔꯛꯄꯗ ꯃꯁꯥ ꯃꯇꯣꯝꯗ ꯆꯪꯁꯤꯟꯈꯤꯕ꯫ ꯒ꯭ꯔꯦꯗ 3 ꯌꯧꯔꯀꯥꯟꯗꯅ ꯈꯨꯠꯅ ꯏꯟꯈꯠꯄ ꯗꯔꯀꯥꯔ ꯂꯩꯔꯛꯄ, ꯍꯣꯔꯦꯟ ꯈꯣꯡ ꯍꯥꯝꯕ ꯂꯣꯏꯔꯀꯥꯟꯁꯤꯗ꯫ ꯑꯗꯩ ꯒ꯭ꯔꯦꯗ 4 ꯍꯥꯏꯁꯤꯅ ꯏꯟꯈꯠꯄ ꯌꯥꯗꯅ ꯑꯗꯨꯝ ꯊꯣꯛꯑ ꯂꯩꯔꯕ꯫ ꯁꯤꯅꯦ꯫ ꯑꯗꯨꯒꯤ ꯃꯇꯨꯡ ꯏꯟꯅꯁꯨ ꯑꯗꯨꯝ ꯒ꯭ꯔꯦꯗ 1, 2ꯁꯤꯗꯤ ꯑꯩꯈꯣꯏꯅ ꯑꯌꯥꯝꯕ ꯃꯇꯝꯗ ꯃꯦꯗꯤꯀꯦꯜ ꯇ꯭ꯔꯤꯠꯃꯦꯟ, ꯑꯗꯩ ꯑꯩꯈꯣꯏꯅ ꯂꯥꯏꯐ ꯁ꯭ꯇꯥꯏꯜ ꯃꯣꯗꯤꯐꯤꯀꯦꯁꯟ, ꯗꯥꯏꯇꯔꯤ ꯃꯣꯗꯤꯐꯤꯀꯦꯁꯟꯁꯤ ꯇꯧꯔꯒ ꯑꯌꯥꯝꯕꯅ ꯑꯩꯈꯣꯏꯅ ꯑꯣꯄꯔꯦꯁꯟ ꯇꯧꯗꯦ꯫ ꯄꯥꯏꯜꯁ ꯈꯨꯗꯤꯡꯃꯛ ꯑꯩꯈꯣꯏ ꯑꯣꯄꯔꯦꯁꯟ ꯇꯧꯁꯦꯅ ꯍꯥꯏꯗꯦ, ꯗꯔꯀꯥꯔꯁꯨ ꯂꯩꯇꯦ ꯍꯥꯏꯇꯥꯔꯦꯀꯣ꯫ ꯗꯣꯛꯇꯔ꯫ ꯑꯗꯨꯒ ꯄꯥꯏꯜꯁꯤ ꯑꯩꯈꯣꯏꯗ, ꯃꯔꯨꯑꯣꯏꯅ ꯃꯅꯤꯄꯨꯔꯗ ꯑꯩꯈꯣꯏꯅ ꯊꯦꯡꯅꯔꯤꯁꯤꯗꯤ ꯌꯥꯝꯅ ꯑꯦꯗꯚꯥꯟꯁ ꯑꯣꯏꯅ ꯂꯥꯛꯄꯅꯤꯅ, ꯑꯗꯨꯝ ꯑꯩꯈꯣꯏꯅ ꯉꯁꯥꯏꯒꯤ ꯏꯟꯁꯤꯟꯕꯁꯨ ꯋꯥꯔꯛꯄ, ꯑꯗꯩ ꯈꯔ ꯑꯃꯅ ꯄꯨꯔꯥ ꯊꯣꯛꯑ ꯂꯥꯛꯄ, ꯗꯣꯛꯇꯔ꯫ ꯁꯤꯒꯨꯝꯕꯁꯤꯗꯗꯤ ꯑꯩꯈꯣꯏꯅ ꯑꯣꯄꯔꯦꯇꯤꯚ ꯇ꯭ꯔꯤꯠꯃꯦꯟꯁꯤ ꯗꯔꯀꯥꯔ ꯂꯩꯔꯛꯄ꯫ ꯍꯣꯏ꯫ ꯑꯗꯨꯅꯦ ꯇꯧꯔꯤꯁꯦ꯫ ꯑꯗꯨꯒ ꯅꯟ ꯑꯣꯄꯔꯦꯇꯤꯚ ꯇ꯭ꯔꯤꯠꯃꯦꯟ ꯈꯔꯁꯨ ꯂꯩꯌꯦ ꯑꯩꯈꯣꯏꯒꯤ ꯒ꯭ꯔꯦꯗ 2, 3, ꯑꯥꯔꯂꯤ ꯒ꯭ꯔꯦꯗ 3ꯒꯨꯝꯕꯁꯤꯗ ꯑꯩꯈꯣꯏꯅ ꯁꯤꯖꯤꯟꯅꯕ, ꯂꯥꯏꯛ ꯏꯟꯖꯦꯛꯁꯟ ꯁ꯭ꯀ꯭ꯂꯦꯔꯣꯊꯦꯔꯥꯄꯤ ꯍꯥꯏ, ꯄꯥꯏꯜꯁꯁꯤꯗ ꯏꯟꯖꯦꯛꯁꯟ ꯀꯥꯞꯄ꯫ ꯑꯗꯨ ꯃꯌꯥꯝꯅ ꯏꯟꯖꯦꯛꯁꯟ ꯀꯥꯞꯄꯁꯦ ꯌꯥꯝ ꯅꯥꯅꯤ ꯈꯟꯕ꯫ ꯗꯣꯛꯇꯔ꯫ ꯑꯗꯨꯕꯨ ꯑꯩꯅ ꯉꯁꯥꯏ ꯍꯥꯏꯖꯈꯤꯕ ꯗꯦꯟꯇꯦꯠ ꯂꯥꯏꯟꯁꯤ ꯃꯊꯛꯇ ꯂꯩꯕꯁꯤꯡꯁꯤꯗꯤ ꯄꯦꯟꯂꯦꯁꯅꯦꯕ꯫ ꯗꯣꯛꯇꯔ꯫ ꯑꯗꯨꯅ ꯑꯩꯈꯣꯏꯅ ꯏꯟꯖꯦꯛꯁꯟ ꯀꯥꯞꯄꯁꯤ ꯅꯥꯔꯣꯏ, ꯅꯝꯕꯔ 1ꯗ꯫ ꯑꯗꯩ ꯑꯃꯅ ꯑꯩꯈꯣꯏ ꯔꯕꯔ ꯕꯦꯟ ꯂꯥꯏꯒꯦꯁꯟ ꯇꯧꯕ ꯌꯥꯏ, ꯅꯠꯇ꯭ꯔꯒ ꯑꯩꯈꯣꯏꯅ IRCꯅ ꯏꯟꯐ꯭ꯔꯥꯔꯦꯗ ꯀꯣꯒꯨꯂꯦꯁꯟ ꯇꯧꯔꯒ ꯄꯥꯏꯜꯁꯤ ꯑꯣꯄꯔꯦꯁꯟ ꯇꯧꯗꯅ ꯇ꯭ꯔꯤꯠꯃꯦꯟꯁꯤ ꯑꯗꯨꯝ ꯇꯧꯏ꯫ ꯑꯗꯨꯒ ꯑꯩꯈꯣꯏꯅ ꯌꯥꯝꯅ ꯑꯦꯗꯚꯥꯟꯁ ꯑꯣꯏꯔꯀꯥꯟꯗꯗꯅꯤ, ꯅꯠꯇ꯭ꯔꯒ ꯑꯇꯩ ꯃꯌꯥꯝꯁꯦ ꯂꯣꯏ ꯐꯦꯜ ꯑꯣꯏꯔꯀꯥꯟꯗꯗꯅꯤ ꯑꯩꯈꯣꯏꯅ ꯑꯣꯄꯔꯦꯁꯟ ꯇꯧꯁꯦ ꯍꯥꯏꯁꯦ꯫ ꯑꯗꯨꯅ ꯍꯦꯛ ꯂꯥꯛꯄꯒ ꯃꯌꯥꯝꯅ ꯈꯟꯅꯔꯤꯕ ꯑꯣꯄꯔꯦꯁꯟ ꯇꯧꯅꯤ ꯍꯥꯏꯕꯗꯨ ꯅꯠꯇꯦ꯫ ꯍꯣꯏ, ꯍꯣꯏ, ꯌꯥꯝ ꯅꯨꯡꯉꯥꯏꯖꯔꯦ꯫ ꯑꯗꯣ ꯗꯣꯛꯇꯔꯅ ꯍꯧꯖꯤꯛ ꯇꯥꯛꯄꯤꯔꯦ, ꯄꯟꯕꯤꯈꯤꯕꯁꯦ ꯏꯟꯐ꯭ꯔꯥꯔꯦꯗ ꯀꯣꯑꯦꯒꯨꯂꯦꯁꯟꯕꯨ ꯍꯥꯏꯔꯁꯤ, ꯑꯗꯒꯤ ꯔꯕꯔ ꯏꯟꯖꯦꯛꯁꯟ ꯍꯥꯏꯔꯁꯤ, ꯔꯕꯔ ꯕꯦꯟ ꯂꯥꯏꯒꯦꯁꯟ꯫ ꯔꯕꯔ ꯕꯦꯟ ꯂꯥꯏꯒꯦꯁꯟ ꯍꯥꯏꯔꯤꯕ ꯍꯧꯖꯤꯛꯀꯤ ꯑꯅꯧꯕ ꯃꯈꯜꯒꯤ ꯂꯥꯌꯦꯡ ꯃꯌꯥꯝꯁꯦ, ꯃꯁꯤꯒꯤ ꯈꯨꯗꯣꯡꯆꯥꯕ ꯈꯨꯗꯤꯡꯃꯛꯇꯨ ꯍꯧꯖꯤꯛ ꯑꯗꯨꯝ ꯑꯩꯈꯣꯏꯅ ꯑꯗꯨꯝ ꯁꯤ ꯏꯟꯖꯦꯛꯁꯟ ꯀꯥꯞꯄ ꯑꯗꯨꯝ ꯇꯧꯏ, ꯔꯕꯔ ꯕꯦꯟ ꯂꯥꯏꯒꯦꯁꯟ ꯇꯧꯏ, ꯑꯗꯩ ꯏꯟꯐ꯭ꯔꯥꯔꯦꯗ ꯀꯣꯀꯨꯂꯦꯁꯟꯒꯤ ꯐꯦꯁꯤꯂꯤꯇꯤ ꯑꯗꯨꯝ ꯂꯣꯏ ꯂꯩ꯫ ꯍꯣꯏ, ꯑꯗꯨꯗꯤ ꯑꯦꯁ ꯒꯨꯗ ꯑꯦꯁ ꯏꯟꯗꯤꯌꯥꯒꯤ ꯑꯇꯩ ꯃꯐꯝꯗ ꯂꯩꯔꯤꯕ ꯑꯦꯗꯚꯥꯟꯁ ꯃꯥꯅꯦ, ꯃꯥꯅꯦ꯫ ꯅꯨꯡꯁꯪꯒꯤ ꯇ꯭ꯔꯤꯠꯃꯦꯟꯁꯤꯡꯁꯦ ꯑꯩꯈꯣꯏ ꯑꯗꯨꯝ ꯁꯤꯗꯁꯨ ꯂꯣꯏꯅ ꯂꯩꯔꯦ꯫ ꯂꯩꯅꯤ꯫ ꯍꯣꯏ, ꯍꯣꯏ꯫ ꯌꯥꯝ ꯅꯨꯡꯉꯥꯏꯖꯩ꯫ ꯑꯗꯨꯒ ꯃꯁꯤ ꯐꯣꯟ ꯀꯣꯜ ꯑꯝꯇꯒ ꯃꯔꯛꯁꯤꯗ ꯌꯦꯡꯖꯒꯦ, ꯗꯣꯛꯇꯔ꯫ ꯍꯜꯂꯣ? ꯍꯜꯂꯣ? ꯃꯤꯡ ꯂꯩꯐꯝ ꯇꯥꯛꯄꯤꯌꯨ, ꯋꯥꯍꯪ ꯍꯪꯕꯤꯌꯨ꯫ ꯁꯥꯔ, ꯍꯩꯉꯥꯡꯗꯒꯤ, ꯊꯧꯖꯣꯝ ꯂꯩꯔꯛꯇꯒꯤ ꯊꯕꯥ ꯊꯧꯖꯣꯝꯅꯤ, ꯁꯥꯔ꯫ ꯇꯥꯛꯄꯤꯌꯨ, ꯊꯕꯥ꯫ ꯁꯥꯔ, ꯈꯣꯡ ꯍꯥꯝꯕꯁꯦ ꯑꯩꯁꯨ ꯇꯧꯈ꯭ꯔꯦꯕꯀꯣ꯫ ꯈꯣꯡ ꯍꯥꯝꯕꯁꯦ ꯍꯥꯝꯅꯤꯡꯉꯦ, ꯍꯥꯝꯅꯤꯡꯉꯦ ꯆꯪꯉꯨꯔꯒ ꯍꯥꯝꯕ ꯌꯥꯗꯗꯅ ꯂꯥꯛꯅꯈ꯭ꯔꯦꯕ꯫ ꯑꯩꯈꯣꯏꯒꯤ ꯈꯣꯡꯗꯤ ꯁꯣꯝꯗꯅ ꯍꯥꯝꯅꯤꯡ ꯂꯣꯏꯔꯕ, ꯑꯗꯨꯒ ꯁꯣꯝꯗꯅ ꯄꯨꯛꯇꯗꯤ ꯄꯣꯛ ꯄꯣꯛ ꯇꯥꯔꯛꯎ ꯌꯥꯗꯕ꯫ ꯍꯣꯏ꯫ ꯑꯗꯣ ꯑꯩꯈꯣꯏꯒꯤ ꯀꯩꯅꯣꯗꯣ ꯃꯣꯏꯒꯤ ꯃꯍꯤ ꯑꯃ ꯀꯥꯞꯁꯤꯜꯂꯒꯕꯨꯗꯤ ꯍꯥꯝꯇꯣꯛꯑꯦ꯫ ꯏꯅꯤꯃꯥ ꯇꯧꯔꯒꯗꯤ ꯑꯩꯅ ꯑꯃꯨꯛ ꯑꯗꯨ ꯂꯣꯏꯔꯒ ꯅꯣꯡꯉꯥꯜꯂꯒ ꯗꯥꯛꯇꯔ ꯆꯠꯂꯒ ꯌꯦꯡꯉꯨꯕꯗꯗꯤ ꯀꯩꯁꯨ ꯊꯣꯏꯗꯣꯛꯄ ꯂꯩꯇꯦ, ꯄꯣꯝꯕ ꯈꯣꯠꯄ ꯀꯩꯝ ꯇꯧꯕꯗꯤ ꯂꯩꯇꯦ꯫ ꯀꯩꯝ ꯇꯧꯗꯦ ꯍꯥꯏꯔꯒ ꯃꯣꯏꯅ ꯍꯤꯗꯥꯛ ꯃꯍꯤ, ꯈꯣꯡ ꯍꯥꯝꯕ ꯌꯥꯅꯅꯕ ꯍꯤꯗꯥꯛ ꯃꯍꯤꯗꯣ ꯑꯗꯨ ꯊꯛꯑꯣꯅ ꯑꯗꯨꯝ ꯊꯛꯑꯦꯕ ꯍꯧꯖꯤꯛꯁꯦ꯫ ꯍꯣꯏ꯫ ꯑꯗꯨ ꯁꯤ ꯀꯔꯤ ꯑꯣꯏꯗꯣꯏꯅꯣꯅ ꯍꯥꯏꯒꯦ ꯇꯧꯕꯅꯤꯗ꯫ ꯐꯅꯤ, ꯐꯅꯤ꯫ ꯏꯁꯥꯒꯤ ꯆꯍꯤ ꯑꯝꯇ ꯇꯥꯛꯄꯤꯔꯝꯃꯨ ꯗꯣꯛꯇꯔꯗ꯫ ꯆꯍꯤꯁꯦ 51, 2 ꯁꯨꯔꯦ꯫ ꯐꯅꯤ, ꯐꯅꯤ꯫ ꯗꯣꯛꯇꯔꯗ ꯇꯥꯕꯤꯁꯤ꯫ ꯍꯧꯖꯤꯛꯀꯤ ꯁꯤ ꯑꯃꯨꯛꯇꯪꯗ ꯇꯧꯕ ꯑꯣꯏꯔꯒꯗꯤ ꯌꯥꯝ ꯀꯟꯅ ꯄꯥꯈꯠꯅꯤꯡꯉꯥꯏꯗꯤ ꯑꯣꯏꯗꯦ꯫ ꯑꯗꯨꯒ ꯉꯁꯥꯏꯒꯤ ꯑꯩꯅ ꯍꯥꯏꯈ꯭ꯔꯤꯕ ꯈꯣꯡ ꯍꯥꯝꯅꯤꯡꯉꯒ ꯁꯨꯝ ꯍꯥꯝꯕ ꯌꯥꯗꯅ ꯂꯩꯕ ꯍꯥꯏꯁꯦ ꯑꯩꯈꯣꯏꯅ ꯁꯨꯝ ꯑꯗꯨꯝ ꯀꯟꯇꯤꯅ꯭ꯌꯨꯁꯂꯤ ꯇꯧ ꯂꯩꯔꯀꯥꯟꯗ ꯏꯝꯄꯣꯔꯇꯦꯟ ꯑꯣꯏꯔꯛꯄꯅꯦ꯫ ꯑꯗꯨꯒ ꯅꯣꯡꯃ ꯈꯛꯇꯪ ꯇꯧꯕꯗꯨꯗꯤ ꯑꯇꯩ ꯑꯗꯨꯝ ꯑꯗꯨꯋꯥꯏꯗ ꯑꯅꯥꯕ ꯈꯔ ꯂꯩꯔꯝꯕ, ꯏꯟꯐꯦꯛꯁꯟ ꯇꯧꯔꯝꯕ, ꯅꯥꯕꯗꯒꯤ ꯅꯨꯡꯉꯥꯏꯇꯕꯗꯒꯤ, ꯍꯥꯏꯗꯤ ꯅꯥꯒꯅꯤ ꯍꯥꯏꯕꯒꯤ ꯀꯤꯕꯗꯒꯤ ꯇꯧꯕꯁꯨ ꯑꯣꯏꯕ ꯌꯥꯏ꯫ ꯑꯗꯩ ꯃꯤ ꯈꯔꯗꯅ ꯑꯩꯈꯣꯏꯅ ꯈꯣꯡ ꯍꯥꯝꯅꯤꯡꯉꯒ ꯍꯥꯝꯗꯣꯛꯄ ꯌꯥꯗꯕ ꯍꯥꯏꯁꯦ ꯑꯣꯕꯁꯇ꯭ꯔꯛꯇꯤꯞ ꯗꯤꯐꯤꯀꯦꯁꯟ ꯁꯤꯟꯗ꯭ꯔꯣꯝ ꯍꯥꯏꯅ ꯑꯃ ꯂꯩ꯫ ꯗꯣꯛꯇꯔ꯫ ꯈꯣꯡ ꯍꯥꯝꯅꯤꯡꯉꯒ ꯍꯥꯝꯕ ꯌꯥꯗꯕ꯫ ꯑꯗꯨ ꯃꯌꯥꯝꯁꯦ ꯑꯩꯈꯣꯏꯅ ꯏꯟꯚꯦꯁꯇꯤꯒꯦꯁꯟ ꯇꯧꯕ ꯑꯃꯗꯤ ꯆꯪꯉꯦ꯫ ꯑꯗꯨꯒ ꯑꯩꯈꯣꯏꯅ ꯉꯁꯥꯏꯒꯤ ꯀꯣꯂꯣꯅꯣꯁꯀꯣꯄꯤꯒꯨꯝꯕ, ꯁꯤꯒꯃꯣꯏꯗꯣꯁꯀꯣꯄꯤꯒ ꯍꯥꯏꯔꯤꯕ ꯑꯦꯟꯗꯣꯁꯀꯣꯄꯤꯛ ꯄ꯭ꯔꯣꯁꯤꯗ꯭ꯌꯣꯔꯁꯤ ꯍꯥꯏꯁꯦ ꯆꯍꯤ ꯊꯤꯔꯤꯟ ꯌꯥꯝꯈꯠꯂꯒꯗꯤ ꯃꯅꯨꯡꯗ ꯀꯔꯤ ꯀꯔꯤ ꯊꯤꯔꯤꯟ ꯃꯅꯨꯡꯗ ꯑꯦꯟꯗꯣꯁꯀꯣꯄꯤ ꯇꯧꯔꯒ ꯑꯄꯣꯝ ꯑꯇꯪ ꯂꯩꯕ꯭ꯔꯥ, ꯑꯩꯈꯣꯏꯅ ꯈꯨꯠꯅ ꯂꯥꯝꯕ ꯐꯪꯗꯕꯁꯨ ꯂꯩꯕ ꯌꯥꯏ꯫ ꯑꯩꯈꯣꯏꯒꯤ ꯑꯔꯥꯎꯟ ꯐ꯭ꯌꯨ ꯁꯦꯟꯇꯤꯃꯤꯇꯔꯁ ꯈꯛꯇꯅꯦꯕ ꯑꯩꯈꯣꯏꯅ ꯌꯦꯡꯕ ꯉꯝꯃꯤꯁꯦ꯫ ꯑꯗꯨꯅ ꯑꯗꯨ ꯃꯌꯥꯝꯗꯨ ꯐꯖꯅ ꯑꯃꯨꯛꯇꯪ ꯌꯦꯡꯊꯣꯛꯄꯤꯕ ꯑꯃꯗꯤ ꯇꯉꯥꯏ ꯐꯗꯦ ꯏꯟꯚꯦꯁꯇꯤꯒꯦꯁꯟ ꯐꯖꯅ ꯇꯧꯊꯣꯛꯄ ꯑꯣꯜꯋꯦꯁ ꯐꯩ꯫ ꯍꯣꯏ, ꯍꯣꯏ꯫ ꯑꯗꯣ ꯍꯧꯖꯤꯛꯁꯤ ꯁꯤꯖꯥ ꯍꯣꯁꯄꯤꯇꯥꯜꯅꯁꯨ ꯑꯩꯈꯣꯏꯒꯤ ꯅꯕꯦꯝꯕꯔ ꯊꯥ ꯃꯅꯨꯡꯁꯤꯗꯩꯁꯤꯗ ꯑꯇꯩ ꯈꯨꯗꯣꯡꯆꯥꯕꯁꯨ ꯈꯔ ꯄꯤꯔꯤ, ꯑꯗꯨꯒ ꯂꯥꯌꯦꯡꯕꯒꯤ ꯀꯔꯤ ꯀꯔꯤ ꯇꯦꯛ ꯍꯣꯝ ꯃꯦꯁꯦꯖ ꯂꯣꯏꯁꯤꯜꯂꯛꯄꯁꯤꯗ ꯗꯣꯛꯇꯔꯒꯤ ꯃꯥꯏꯀꯩꯗꯒꯤ ꯀꯔꯤ ꯇꯥꯛꯄꯤꯅꯤꯡꯉꯤ? ꯑꯩꯅ ꯍꯥꯏꯖꯅꯤꯡꯕꯁꯤ, ꯄꯥꯏꯜꯁ ꯍꯥꯏꯁꯤ ꯌꯥꯝꯅ ꯀꯃꯟ ꯑꯣꯏꯕ ꯑꯩꯈꯣꯏꯅ ꯅꯨꯡꯁꯪ ꯍꯥꯏꯁꯦꯀꯣ꯫ ꯑꯗꯨꯕꯨ ꯃꯁꯤ ꯏ ꯊꯣꯛꯄ ꯈꯨꯗꯤꯡꯃꯛ ꯀꯦꯟꯁꯔꯁꯨ ꯑꯣꯏꯕ ꯌꯥꯏ, ꯄꯥꯏꯜꯁ ꯅꯠꯇꯦ꯫ ꯑꯗꯨꯒ ꯑꯩꯈꯣꯏꯅ ꯋꯥꯔꯜꯁ ꯄꯥꯏꯜꯁ ꯗꯦꯒ ꯃꯔꯤ ꯂꯩꯅꯅ ꯆꯍꯤ ꯈꯨꯗꯤꯡꯒꯤ ꯑꯩꯈꯣꯏꯅ ꯅꯕꯦꯝꯕꯔ ꯃꯟꯁꯤ ꯄꯥꯏꯜꯁ ꯃꯟꯁ ꯍꯥꯏꯅ ꯑꯗꯨꯝ ꯇꯧꯏ꯫ ꯃꯁꯤꯗ ꯑꯩꯈꯣꯏꯅ ꯇꯧꯔꯤꯁꯤ ꯂꯩꯕꯥꯛ ꯃꯤꯌꯥꯝꯗ ꯑꯩꯈꯣꯏꯒꯤ ꯀꯩꯅꯣꯁꯤ ꯄꯤꯕ ꯍꯥꯏꯇꯥꯔꯦ, ꯀꯦꯝꯄꯦꯟ ꯄꯤꯕ, ꯑꯩꯈꯣꯏ ꯄꯥꯏꯜꯁꯤꯒꯤ ꯃꯔꯝꯗ ꯈꯪꯍꯟꯅꯕ, ꯑꯗꯩ ꯃꯥꯒꯤ ꯁꯤꯝꯇꯝꯁ, ꯑꯗꯩ ꯑꯇꯩ ꯀꯔꯤ ꯑꯣꯏꯕ ꯌꯥꯕ ꯄꯥꯏꯜꯁ ꯅꯠꯇꯕ, ꯁꯤ ꯃꯌꯥꯝꯁꯤ ꯈꯪꯍꯜꯂꯒ ꯃꯇꯝ ꯆꯥꯅ ꯇ꯭ꯔꯤꯠꯃꯦꯟ ꯇꯧꯅꯕ ꯑꯃꯗꯤ ꯃꯌꯥꯝꯗ ꯑꯩꯈꯣꯏꯒꯤ ꯁꯤꯒꯤ ꯅꯣꯂꯦꯖꯁꯤ ꯂꯩꯍꯟꯕ꯫ ꯑꯗꯨꯅꯤ ꯑꯩꯈꯣꯏꯅ ꯃꯔꯨꯑꯣꯏꯅ ꯑꯩꯈꯣꯏꯒꯤ ꯁꯤ ꯏꯟꯐꯣꯔꯃꯦꯁꯟ ꯁꯟꯗꯣꯛꯄ ꯍꯥꯏꯇꯥꯔꯦꯀꯣ꯫ ꯍꯣꯏ꯫ ꯄꯥꯏꯜꯁꯀ ꯃꯔꯤ ꯂꯩꯅꯅ꯫ ꯍꯣꯏ꯫ ꯄꯥꯏꯜꯁꯁꯤ ꯀꯔꯤꯅꯣ, ꯀꯃꯥꯏꯅ ꯇ꯭ꯔꯤꯠꯃꯦꯟ ꯇꯧꯒꯗꯧꯕꯅꯣ, ꯑꯗꯩ ꯄꯥꯏꯜꯁ ꯅꯠꯇꯕ ꯑꯅꯥꯕ ꯃꯌꯥꯝꯁꯤꯅ ꯀꯃꯥꯏꯅ ꯇꯧꯕ ꯍꯥꯏꯕ ꯃꯌꯥꯝꯁꯦ ꯑꯩꯈꯣꯏꯅ ꯌꯦꯡꯊꯣꯛꯄ꯫ ꯑꯗꯨꯅ ꯑꯩꯅ ꯍꯥꯏꯖꯅꯤꯡꯕꯗꯤ ꯃꯇꯝ ꯆꯥꯅ ꯄꯥꯏꯜꯁꯀꯤ ꯁꯤꯝꯇꯝꯁ ꯂꯩꯔꯒꯗꯨ ꯗꯣꯛꯇꯔꯗ, ꯗꯣꯛꯇꯔꯁꯨ ꯐꯖꯅ ꯁꯔꯖꯟꯒꯨꯝꯕ ꯑꯃꯗ ꯐꯖꯅ ꯌꯦꯡꯕ ꯑꯃ ꯗꯔꯀꯥꯔ ꯂꯩ꯫ ꯅꯠꯇ꯭ꯔꯒꯗꯤ ꯑꯦꯅꯤ ꯗꯣꯛꯇꯔꯅ ꯑꯩꯈꯣꯏꯒꯤ ꯅꯨꯡꯉꯥꯏꯇꯕꯅꯤꯅ ꯍꯦꯛ ꯑꯦꯛꯖꯥꯃꯤꯟ ꯐꯖꯅ ꯇꯧꯗꯦꯕ꯫ ꯗꯣꯛꯇꯔ꯫ ꯑꯗꯨꯅ ꯑꯩꯈꯣꯏꯅ ꯑꯍꯥꯟꯕꯗꯗꯤ ꯐꯖꯅ ꯑꯦꯛꯖꯥꯃꯤꯟ ꯇꯧꯕ, ꯑꯗꯩ ꯆꯤꯡꯅꯔꯒꯗꯤ ꯏꯟꯚꯦꯁꯇꯤꯒꯦꯁꯟ ꯇꯧꯕ꯫ ꯁꯤ ꯃꯇꯝ ꯆꯥꯅ ꯇꯧꯊꯣꯛꯄꯤꯌꯨ꯫ ꯑꯗꯨ ꯑꯣꯏꯔꯒꯗꯤ ꯄꯥꯏꯜꯁꯇꯨꯁꯨ ꯑꯣꯄꯔꯦꯁꯟ ꯇꯧꯗꯅꯁꯨ ꯑꯌꯥꯝꯕ ꯇ꯭ꯔꯤꯠꯃꯦꯟ ꯇꯧꯒꯗꯧꯕ ꯉꯥꯛꯇꯅꯦꯅ ꯍꯣꯏ꯫ ꯁꯤꯃ ꯍꯥꯏꯖꯅꯤꯡꯉꯤ꯫ ꯌꯥꯝ ꯅꯨꯡꯉꯥꯏꯖꯔꯦ꯫ ꯄꯥꯏꯜꯁ ꯑꯃꯗꯤ ꯃꯁꯤꯒꯤ ꯂꯥꯌꯦꯡꯒꯤ ꯃꯇꯥꯡꯗ ꯁꯤꯖꯥ ꯍꯣꯁꯄꯤꯇꯥꯜꯒꯤ consultant general and laparoscopic surgeon doctor ꯈ꯭ꯋꯥꯏꯔꯥꯛꯄꯝ ꯗꯦꯕꯦꯟꯗ꯭ꯔꯣ ꯂꯦꯡꯕꯤꯔꯛꯇꯨꯅ ꯋꯥꯐꯝ ꯀꯌꯥ ꯇꯥꯛꯄꯤꯈꯤꯕ ꯗꯣꯛꯇꯔꯕꯨ ꯊꯥꯒꯠꯆꯔꯤ꯫